ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯟꯅ ꯈꯣꯏꯔꯝꯖꯔꯤ꯫ ꯉꯁꯤ ꯃꯌꯥꯝꯒꯤ ꯃꯐꯝꯗ ꯄꯨꯖꯔꯛꯂꯤꯕ ꯋꯥꯔꯤ ꯑꯁꯤ ꯃꯃꯥꯡꯗ ꯇꯥꯍꯟꯖꯈꯤꯕ ꯃꯅꯤꯄꯨꯔꯤ ꯍꯣꯔꯣꯔ ꯁ꯭ꯇꯣꯔꯤ ꯍꯤꯡꯆꯥꯕꯒꯤ ꯎꯃꯪ ꯍꯥꯏꯔꯤꯕ ꯋꯥꯔꯤ ꯑꯗꯨꯒꯤ ꯐꯨꯜ ꯁ꯭ꯇꯣꯔꯤꯅꯤ꯫ ꯋꯥꯔꯤ ꯑꯁꯤ ꯃꯃꯥꯡꯗ ꯊꯥꯒꯠꯆꯈ꯭ꯔꯕ ꯋꯥꯔꯤꯅꯤ, ꯑꯗꯨꯕꯨ ꯐꯨꯜ ꯁ꯭ꯇꯣꯔꯤ ꯑꯣꯏꯅ ꯑꯃꯨꯛ ꯃꯌꯥꯝꯒꯤ ꯃꯐꯝꯗ ꯈꯨꯗꯣꯜ ꯇꯝꯖꯕꯅꯤ꯫ ꯋꯥꯔꯤ ꯑꯁꯤ ꯑꯃꯨꯛ ꯃꯌꯥꯝ ꯄꯨꯟꯅ ꯇꯥꯃꯤꯟꯅꯔꯁꯤ꯫ ꯏꯉꯥꯒꯤ ꯇꯥꯡ 6 ꯁꯒꯣꯜꯁꯦꯟ ꯅꯨꯃꯤꯠꯀꯤ ꯑꯌꯨꯛꯀꯤ ꯄꯨꯡ 7 ꯇꯥꯕ ꯃꯇꯝꯅꯤ꯫ ꯀꯕꯤꯇꯥ ꯎꯃꯪ ꯑꯃꯒꯤ ꯃꯅꯨꯡꯗꯒꯤ ꯌꯥꯝꯅ ꯋꯥꯅ ꯃꯁꯥ ꯄꯨꯝꯕ ꯏꯍꯤꯡ ꯅꯥꯍꯤꯡ ꯁꯥꯕ ꯃꯈꯩ ꯁꯣꯛꯂꯒ ꯌꯥꯝꯅ ꯆꯣꯛꯊꯅ ꯊꯣꯔꯛꯏ꯫ ꯃꯍꯥꯛꯅ ꯈꯣꯡ ꯂꯝꯕꯤ ꯑꯃ ꯊꯦꯡꯅꯕꯗ ꯌꯥꯝꯅ ꯍꯔꯥꯎꯖꯈꯤ꯫ ꯍꯦꯛ ꯌꯦꯡꯕꯗ ꯌꯨꯝ ꯁꯣꯏꯗꯅ ꯌꯧꯒꯗꯕ ꯃꯥꯜꯂꯤꯕ ꯂꯝꯕꯤ ꯑꯗꯨꯗ ꯃꯍꯥꯛ ꯃꯈꯣꯡ ꯅꯥꯝꯃ ꯁꯦꯛ ꯁꯦꯛꯇꯨꯅ ꯂꯥꯛꯂꯤ꯫ ꯇꯥꯟꯖꯥ ꯑꯗꯨꯗ ꯂꯝꯕꯤ ꯑꯗꯨꯒꯤ ꯃꯇꯥꯏ ꯃꯇꯥꯏꯗ ꯂꯩꯔꯤꯕ ꯎꯃꯪ ꯃꯔꯛꯇꯨꯗꯒꯤ ꯃꯆꯤꯟ ꯇꯨꯝꯕ ꯎ ꯃꯆꯦꯠ ꯑꯃ ꯄꯥꯏꯔꯛꯂꯒ ꯀꯕꯤꯇꯥꯒꯤ ꯑꯣꯏꯒꯤ ꯅꯥꯔꯣꯝꯗ ꯌꯨꯡꯂꯒ ꯌꯦꯠꯀꯤ ꯅꯥꯔꯣꯝꯗ ꯐꯥꯎꯗꯣꯛꯈꯤ꯫ ꯀꯕꯤꯇꯥ ꯈꯨꯗꯛꯇꯨꯗ ꯁꯤꯈꯤ꯫ ꯃꯁꯤꯒꯤ ꯃꯇꯨꯡ ꯃꯤꯅꯤꯠ 4ꯒꯤ ꯃꯇꯨꯡꯗ ꯃꯐꯝ ꯑꯗꯨꯗ ꯃꯁꯤꯡ ꯌꯥꯝꯂꯕ ꯑꯥꯔꯃꯤ ꯀꯌꯥ ꯆꯪꯁꯤꯜꯂꯛꯈꯤ꯫ ꯃꯈꯣꯏꯅ ꯀꯕꯤꯇꯥꯒꯤ ꯊꯋꯥꯏ ꯌꯥꯎꯗ꯭ꯔꯕ ꯍꯛꯆꯥꯡ ꯑꯗꯨ ꯎꯔꯦ꯫ ꯀꯕꯤꯇꯥꯒꯤ ꯃꯁꯥꯗꯒꯤ ꯃꯣꯕꯥꯏꯜ ꯐꯣꯟ ꯑꯃ ꯐꯪꯈꯤ꯫ ꯍꯥꯏꯔꯤꯕ ꯐꯣꯟ ꯑꯗꯨ ꯁ꯭ꯋꯤꯆ ꯑꯣꯐ ꯇꯥꯔꯕ ꯐꯣꯟ ꯑꯣꯏꯔꯝꯃꯤ꯫ ꯑꯥꯔꯃꯤꯁꯤꯡ ꯑꯗꯨꯅ ꯆꯥꯔꯖ ꯇꯧꯁꯤꯟꯗꯨꯅ ꯐꯣꯟ ꯑꯗꯨꯒꯤ ꯃꯅꯨꯡꯗ ꯀꯔꯤ ꯀꯔꯤ ꯌꯥꯎꯔꯤ ꯍꯥꯏꯅ ꯌꯦꯡꯈꯤ꯫ ꯐꯣꯟ ꯑꯗꯨꯒꯤ ꯒꯦꯂꯔꯤꯗ ꯎꯃꯪ ꯑꯗꯨꯒꯤ ꯃꯐꯝ ꯈꯔꯗ ꯀꯥꯞꯄ ꯐꯣꯇꯣ ꯌꯥꯎꯔꯝꯃꯤ꯫ ꯐꯣꯇꯣꯁꯤꯡ ꯑꯗꯨꯒꯤ ꯗꯤꯇꯦꯜ ꯌꯦꯡꯕꯗ ꯐꯣꯇꯣ ꯑꯁꯤ ꯅꯨꯃꯤꯠ 13ꯅꯤꯒꯤ ꯃꯃꯥꯡꯗ ꯀꯥꯞꯈꯤꯕ ꯐꯣꯇꯣꯅꯤ ꯍꯥꯏꯕ ꯈꯪꯈꯤ꯫ ꯃꯇꯧ ꯀꯔꯝꯅ ꯀꯕꯤꯇꯥꯅ ꯅꯨꯃꯤꯠ 13ꯅꯤ ꯎꯃꯪ ꯑꯁꯤꯗ ꯂꯩꯔꯝꯂꯤꯕꯅꯣ, ꯀꯔꯤꯒꯤ ꯃꯍꯥꯛ ꯁꯤꯔꯤꯕꯅꯣ ꯍꯥꯏꯕꯗꯨ ꯃꯌꯥꯝ ꯄꯨꯟꯅ ꯈꯪꯃꯤꯟꯅꯔꯁꯤ꯫ ꯋꯥꯔꯤ ꯑꯁꯤ ꯏꯪꯂꯤꯁ ꯃꯨꯚꯤ ꯋꯣꯔꯣꯡꯇꯟꯒꯤ ꯃꯑꯣꯡꯗ ꯁꯥꯒꯠꯆꯕ ꯋꯥꯔꯤꯅꯤ꯫ ꯍꯧꯖꯤꯛ ꯑꯩꯈꯣꯏ ꯋꯥꯔꯤꯗ ꯃꯥꯏ ꯑꯣꯟꯁꯤꯜꯂꯁꯤ꯫ ꯅꯨꯃꯤꯠꯇꯨ ꯅꯣꯡꯃꯥꯏꯖꯤꯡ ꯅꯨꯃꯤꯠꯅꯤ꯫ ꯅꯨꯡꯊꯤꯜꯒꯤ ꯄꯨꯡ 3 ꯇꯥꯔꯦ꯫ ꯕꯕꯥꯟꯗ, ꯃꯣꯍꯦꯟ, ꯆꯟꯗ꯭ꯔ, ꯁꯨꯗꯦꯁ, ꯕꯤꯇꯨ, ꯖꯦꯀꯤ ꯃꯈꯣꯏ 6ꯀ ꯄꯨꯟꯅ ꯃꯈꯣꯏꯒꯤ ꯅꯨꯡꯁꯤꯅꯖꯕꯤ ꯅꯨꯄꯤ 6 ꯃꯃꯤꯡꯅ ꯒꯦꯂꯤꯅꯥ, ꯖꯥꯏꯄꯇꯤ, ꯂꯛꯁꯃꯤ, ꯀꯕꯤꯇꯥ, ꯕꯕꯤꯅꯥ, ꯕꯤꯂꯨ ꯃꯈꯣꯏꯅꯤ꯫ ꯃꯈꯣꯏ 12 ꯄꯨꯟꯅ ꯃꯃꯥꯟꯅꯕ ꯑꯃꯒꯤ ꯊꯕꯛ ꯌꯥꯎꯔꯛꯄꯒꯤ ꯑꯆꯧꯕ ꯄꯥꯔꯇꯤ ꯑꯃꯒꯤꯗꯃꯛ ꯆꯠꯂꯝꯃꯤ꯫ ꯃꯈꯣꯏ 12 ꯒꯥꯔꯤ ꯑꯅꯤꯗ ꯂꯥꯛꯈꯤ꯫ ꯃꯈꯣꯏꯅ ꯂꯥꯛꯂꯤꯕ ꯂꯝꯕꯤ ꯑꯁꯤ ꯆꯤꯡꯈꯣꯡ ꯑꯃꯒꯤ ꯃꯅꯥꯛꯇ ꯂꯩꯕ ꯂꯝꯕꯤ ꯑꯃꯗ ꯊꯧꯗꯨꯅ ꯆꯠꯀꯗꯧꯔꯤꯕꯅꯤ꯫ ꯍꯥꯏꯔꯤꯕ ꯂꯝꯕꯤ ꯑꯁꯤ ꯌꯥꯝꯅ ꯄꯤꯛꯄ ꯂꯝꯕꯤꯅꯤ꯫ ꯑꯁꯨꯝ ꯊꯧꯔꯛꯄꯗ ꯅꯨꯃꯤꯗꯥꯡꯋꯥꯏꯔꯝꯒꯤ ꯄꯨꯡ 4 ꯇꯥꯔꯦ꯫ ꯆꯤꯡꯈꯣꯡ ꯑꯗꯨꯒꯤ ꯂꯝꯕꯤ ꯑꯗꯨꯗ ꯃꯈꯣꯏ ꯐꯅꯌꯥꯝ ꯁꯥꯡꯅ ꯊꯧꯖꯤꯜꯂꯛꯂꯕ ꯃꯇꯨꯡ ꯃꯈꯣꯏꯒꯤ ꯃꯃꯥꯡꯗ ꯂꯩꯕ ꯒꯥꯔꯤꯁꯤꯡ ꯑꯗꯨ ꯃꯊꯪ ꯂꯦꯞꯅꯈ꯭ꯔꯦ꯫ ꯃꯁꯤꯗꯒꯤ ꯖꯦꯀꯤꯅ ꯒꯥꯔꯤꯗꯒꯤ ꯀꯨꯝꯊꯗꯨꯅ ꯀꯩꯗꯧꯕ ꯌꯥꯎꯔꯕꯅꯣ ꯍꯥꯏꯅ ꯌꯦꯡꯕꯗ ꯃꯈꯣꯏꯒꯤ ꯃꯃꯥꯡꯗ ꯇ꯭ꯔꯛ ꯑꯅꯤ ꯊꯦꯡꯒꯥꯏꯅꯗꯨꯅ ꯑꯦꯛꯁꯤꯗꯦꯟꯠ ꯊꯣꯛꯂꯝꯃꯤ꯫ ꯇ꯭ꯔꯛ ꯑꯅꯤ ꯑꯗꯨꯅ ꯑꯦꯛꯁꯤꯗꯦꯟꯠ ꯊꯣꯛꯇꯨꯅ ꯂꯝꯕꯤ ꯊꯤꯡꯖꯤꯟꯕꯗꯒꯤ ꯂꯝꯕꯤ ꯑꯗꯨ ꯄꯨꯡ 3 ꯂꯣꯝ ꯆꯠꯄ ꯌꯥꯔꯔꯣꯏ ꯍꯥꯏꯅꯔꯛꯄꯗꯒꯤ ꯖꯦꯀꯤ ꯒꯥꯔꯤꯗ ꯀꯥꯈꯠꯇꯨꯅ ꯒꯥꯔꯤ ꯑꯗꯨ ꯃꯅꯤꯡ ꯍꯟꯗꯨꯅ ꯊꯧꯗꯣꯔꯛꯂꯦ꯫ ꯃꯌꯥꯝꯅ ꯀꯔꯤ ꯇꯧꯕ ꯌꯥꯎꯔꯕꯒꯦ ꯍꯥꯏꯅ ꯖꯦꯀꯤꯗ ꯍꯪꯉꯤ꯫ ꯖꯦꯀꯤꯅ ꯃꯐꯝ ꯑꯁꯤꯗ ꯑꯦꯛꯁꯤꯗꯦꯟꯠ ꯊꯣꯛꯂꯦ, ꯑꯗꯨꯅ ꯄꯨꯡ 3 ꯂꯣꯝ ꯆꯠꯄ ꯌꯥꯔꯔꯣꯏ, ꯑꯗꯨꯅ ꯑꯩꯈꯣꯏ ꯌꯨꯝꯗ ꯍꯜꯂꯁꯤ ꯍꯥꯏꯔꯛꯏ꯫ ꯃꯁꯤꯗ ꯕꯕꯥꯟꯗꯅ ꯀꯩꯒꯤ ꯌꯨꯝꯗ ꯍꯟꯗꯣꯏꯅꯣ? ꯎꯃꯪ ꯂꯝꯕꯤ ꯐꯥꯎꯔꯒ ꯆꯠꯂꯁꯤ꯫ ꯎꯃꯪ ꯃꯅꯨꯡꯗ ꯎ ꯆꯤꯡꯊꯣꯛꯄ ꯃꯤꯁꯤꯡꯅ ꯁꯦꯝꯕ ꯂꯝꯕꯤ ꯑꯃ ꯂꯩꯕꯅꯤ, ꯑꯗꯨꯗ ꯆꯠꯁꯤ ꯍꯥꯏꯅ ꯍꯥꯏꯔꯛꯂꯝꯃꯤ꯫ ꯃꯁꯤꯗ ꯁꯨꯗꯦꯁꯅ ꯕꯕꯥꯟꯗ ꯅꯪꯗꯤ ꯀꯔꯝꯅ ꯈꯪꯉꯤꯕ? ꯃꯁꯤꯗ ꯕꯕꯥꯟꯗꯅ ꯉꯁꯥꯏ ꯑꯩꯈꯣꯏꯅ ꯊꯧꯔꯛꯄꯗ ꯎꯃꯪꯂꯣꯝꯗ ꯊꯧꯕ ꯌꯥꯕ ꯂꯝꯕꯤ ꯑꯃ ꯎꯈꯤꯕ, ꯑꯗꯨꯒꯤ ꯂꯝꯕꯤꯗꯨ ꯑꯁꯣꯝ ꯎꯃꯪ ꯂꯥꯟꯒꯗꯕ ꯃꯥꯜꯂꯤꯅꯦ꯫ ꯋꯥꯐꯝ ꯑꯗꯨ ꯇꯥꯕꯗ ꯀꯕꯤꯇꯥꯅ ꯂꯣꯏꯔꯦꯍꯦ, ꯂꯝꯕꯤ ꯑꯗꯨ ꯇꯁꯦꯡꯅ ꯎꯃꯪ ꯐꯥꯎꯔꯒ ꯆꯠꯄ ꯌꯥꯏꯁꯨ ꯈꯪꯗꯅ ꯀꯃꯥꯏꯅ ꯆꯠꯇꯣꯏꯅꯣ? ꯃꯔꯛꯇ ꯂꯝꯕꯤ ꯂꯣꯏꯊꯣꯛꯈꯤꯗꯅ ꯑꯃꯨꯛ ꯍꯟꯅꯔꯛꯅꯕꯅꯤꯗ꯫ ꯃꯁꯤꯗ ꯃꯌꯥꯝꯅ ꯆꯠꯂꯒ ꯌꯦꯡꯁꯤ ꯍꯥꯏꯅ ꯍꯥꯏꯅꯕꯗꯒꯤ ꯃꯈꯣꯏ ꯎꯃꯪꯒꯤ ꯂꯝꯕꯤ ꯑꯗꯨꯗ ꯆꯠꯅꯅꯕ ꯁꯦꯝ ꯁꯥꯔꯛꯏ꯫ ꯒꯥꯔꯤ ꯑꯗꯨꯅ ꯃꯅꯤꯡ ꯍꯜꯂꯛꯄ ꯑꯗꯨꯗ ꯃꯅꯤꯡꯗ ꯊꯧꯔꯛꯂꯤꯕ ꯃꯈꯣꯏꯒꯤ ꯒꯥꯔꯤ ꯑꯗꯨꯗꯒꯤ ꯕꯤꯇꯨꯅ ꯒꯥꯔꯤꯗꯒꯤ ꯃꯉꯛ ꯊꯣꯔꯛꯂꯒ ꯀꯩꯗꯧꯔꯒꯦ? ꯒꯥꯔꯤ ꯃꯅꯤꯡ ꯍꯜꯂꯛꯏꯁꯤꯕꯣ? ꯃꯅꯤꯡꯗ ꯑꯣꯏꯅ ꯆꯠꯂꯁꯤ ꯍꯥꯏꯔꯣ? ꯃꯌꯥꯝꯗꯨ ꯋꯥ ꯅꯣꯛꯂꯝꯃꯤ꯫ ꯑꯁꯨꯝꯅ ꯒꯥꯔꯤꯁꯤꯡ ꯑꯗꯨ ꯃꯅꯤꯡ ꯍꯟꯗꯣꯛꯂꯒ ꯎꯃꯪꯒꯤ ꯂꯝꯕꯤ ꯑꯗꯨꯗ ꯃꯈꯣꯏ ꯊꯧꯔꯛꯂꯦ꯫ ꯑꯁꯨꯝꯅ ꯊꯧꯔꯛꯄꯗ ꯅꯨꯃꯤꯠ ꯇꯥꯔꯦ꯫ ꯁꯣꯝꯗ ꯃꯈꯣꯏꯒꯤ ꯃꯃꯥꯟꯅꯕ ꯑꯗꯨꯅ ꯂꯛꯁꯃꯤꯗ ꯐꯣꯟ ꯇꯧꯔꯛꯇꯨꯅ ꯃꯈꯣꯏ ꯂꯥꯛꯂꯕ꯭ꯔꯥ ꯍꯥꯏꯅ ꯍꯪꯉꯛꯏ꯫ ꯂꯛꯁꯃꯤꯅ ꯃꯈꯣꯏ ꯎꯃꯪꯒꯤ ꯂꯝꯕꯤꯗ ꯑꯣꯏꯅ ꯂꯥꯛꯂꯦ ꯍꯥꯏꯅ ꯄꯥꯎ ꯄꯤꯈꯤ꯫ ꯑꯁꯨꯝꯅ ꯃꯈꯣꯏ ꯎꯃꯪꯒꯤ ꯂꯝꯕꯤ ꯑꯗꯨꯗ ꯐꯥꯎꯗꯨꯅ ꯆꯠꯄꯗ
ꯑꯁꯣꯝꯒꯤ ꯋꯥꯡꯃ ꯇꯥꯔꯦ꯫ ꯃꯈꯣꯏ ꯌꯥꯝꯅ ꯍꯔꯥꯎꯈꯤ꯫ ꯑꯁꯨꯝꯅ ꯃꯃꯥꯟꯅꯕꯒꯤ ꯄꯥꯔꯇꯤ ꯑꯗꯨ ꯌꯥꯎꯔꯝꯃꯤ꯫ ꯃꯁꯤꯒꯤ ꯃꯇꯨꯡ ꯃꯈꯣꯏ ꯄꯥꯔꯇꯤ ꯂꯣꯏꯗꯨꯅ ꯌꯨꯝꯗ ꯍꯟꯅꯅꯕ ꯒꯥꯔꯤ ꯑꯗꯨ ꯊꯧꯗꯣꯔꯛꯂꯦ꯫ ꯃꯇꯝꯁꯤ ꯅꯨꯃꯤꯗꯥꯡꯒꯤ ꯄꯨꯡ 9 ꯈꯔ ꯍꯦꯜꯂꯦ꯫ ꯃꯇꯝ ꯑꯁꯤꯗ ꯃꯈꯣꯏꯅ ꯍꯥꯏꯅꯩ, ꯆꯤꯡꯈꯣꯡꯒꯤ ꯂꯝꯕꯤ ꯑꯗꯨꯗꯤ ꯌꯥꯝꯅ ꯀꯣꯏꯊꯣꯛꯏ, ꯑꯗꯨꯅ ꯎꯃꯪꯒꯤ ꯂꯝꯕꯤ ꯑꯗꯨꯗ ꯑꯣꯏꯅ ꯆꯠꯁꯤ ꯍꯥꯏꯅ ꯍꯥꯏꯅꯔꯦ꯫ ꯑꯗꯨꯕꯨ ꯋꯥꯐꯝ ꯑꯗꯨ ꯖꯦꯛꯀꯤꯒ ꯀꯕꯤꯇꯥꯒꯅꯗꯤ ꯌꯥꯅꯤꯡꯂꯝꯗꯦ꯫ ꯊꯦꯡꯖꯤꯜꯂꯛꯂꯕ ꯃꯇꯝꯁꯤꯗ ꯎꯃꯪ ꯐꯥꯎꯗꯨꯅ ꯆꯠꯄ ꯍꯥꯏꯕꯁꯤ ꯅꯨꯡꯉꯥꯏꯔꯣꯏ ꯍꯥꯏꯅ ꯍꯥꯏꯔꯝꯃꯤ꯫ ꯑꯗꯨꯕꯨ ꯃꯈꯣꯏꯒꯤ ꯀꯥꯡꯕꯨ ꯑꯗꯨꯅ ꯌꯥꯗꯕꯗꯒꯤ ꯎꯃꯪꯒꯤ ꯂꯝꯕꯤ ꯑꯗꯨꯗ ꯑꯣꯏꯅ ꯃꯈꯣꯏ ꯒꯥꯔꯤ ꯊꯧꯔꯛꯂꯦ꯫ ꯃꯈꯣꯏꯅ ꯍꯔꯥꯎ ꯇꯌꯥꯝꯅ ꯑꯁꯨꯝ ꯊꯧꯔꯛꯄꯗ ꯎꯃꯪꯒꯤ ꯃꯌꯥꯏ ꯈꯔ ꯍꯦꯟꯗꯣꯔꯛꯄ ꯃꯇꯝꯗ ꯃꯃꯥꯡ ꯊꯪꯕ ꯒꯥꯔꯤ ꯑꯗꯨꯅ ꯃꯤ ꯑꯃꯗ ꯊꯣꯝꯈꯤ꯫ ꯒꯥꯔꯤꯁꯤꯡ ꯑꯗꯨ ꯈꯥꯝꯅꯔꯒ ꯌꯥꯝꯅ ꯄꯥꯈꯠꯅ ꯃꯈꯣꯏꯅ ꯊꯣꯝꯈꯤꯕ ꯃꯤ ꯑꯗꯨꯒꯤ ꯃꯅꯥꯛꯇ ꯆꯪꯁꯤꯟꯈꯤ꯫ ꯃꯤꯑꯣꯏ ꯑꯗꯨ ꯅꯨꯄꯤ ꯑꯣꯏꯔꯝꯃꯤ꯫ ꯅꯨꯄꯤ ꯑꯗꯨꯒꯤ ꯃꯆꯤꯟꯕꯥꯜ ꯑꯗු ꯐꯣꯠꯆꯤꯜꯂꯝꯃꯤ, ꯑꯗꯨꯒ ꯃꯈꯨꯠ ꯑꯅꯤꯁꯨ ꯌꯥꯎꯔꯝꯗ꯭ꯔꯦ꯫ ꯅꯨꯄꯤ ꯑꯗꯨ ꯒꯥꯔꯤꯅꯁꯨ ꯊꯣꯝꯕꯗꯒꯤ ꯌꯥꯝꯅ ꯊꯤꯅ ꯁꯣꯛꯂꯝꯃꯤ꯫ ꯃꯁꯤꯗꯒꯤ ꯁꯨꯗꯦꯁꯅ ꯒꯥꯔꯤ ꯃꯅꯨꯡꯗꯒꯤ ꯀꯥꯇꯤ ꯑꯃ ꯄꯨꯊꯣꯔꯛꯂꯒ ꯅꯨꯄꯤ ꯑꯗꯨꯒꯤ ꯃꯆꯤꯟꯕꯥꯜ ꯑꯗꯨ ꯐꯣꯠꯆꯤꯜꯂꯤꯕ ꯂꯪ ꯑꯗꯨꯕꯨ ꯀꯛꯊꯠꯂꯝꯃꯤ꯫ ꯃꯇꯝ ꯑꯁꯤꯗ ꯅꯨꯄꯤ ꯑꯗꯨꯅ ꯃꯅꯥꯛꯇ ꯂꯩꯔꯤꯕ ꯖꯦꯛꯀꯤꯗ ꯍꯥꯏꯔꯛꯏ, "ꯅꯈꯣꯏ ꯍꯜꯂꯣ, ꯁꯣꯏꯗꯅ ꯆꯥꯈ꯭ꯔꯅꯤ"꯫ ꯋꯥꯐꯝ ꯑꯗꯨ ꯖꯦꯛꯀꯤꯅ ꯒ꯭ꯌꯥꯟ ꯇꯥꯔꯝꯗꯦ꯫ ꯖꯦꯛꯀꯤꯅ ꯀꯔꯤꯅꯣ ꯍꯥꯏꯅ ꯍꯪꯉꯤ꯫ ꯅꯨꯄꯤ ꯑꯗꯨ ꯏ ꯌꯥꯝꯅ ꯑꯣꯔꯝꯃꯤ, ꯑꯗꯨꯒ ꯋꯥ ꯃꯈꯥ ꯇꯥꯅ ꯍꯥꯏꯕ ꯐꯥꯎꯕ ꯉꯝꯗꯅ ꯑꯗꯨꯃꯛ ꯁꯤꯈꯤ꯫ ꯃꯍꯥꯛꯅ ꯁꯤꯗ꯭ꯔꯤꯉꯩꯗ ꯍꯥꯏꯔꯝꯕ "ꯅꯈꯣꯏ ꯍꯜꯂꯣ, ꯁꯣꯏꯗꯅ ꯆꯥꯈ꯭ꯔꯅꯤ" ꯍꯥꯏꯕ ꯋꯥꯍꯩ ꯑꯁꯤ ꯖꯦꯛꯀꯤꯅ ꯌꯥꯝꯅ ꯀꯨꯞꯅ ꯈꯜꯂꯤ꯫ ꯅꯨꯄꯤ ꯑꯗꯨꯒꯤ ꯑꯁꯤꯕ ꯃꯁꯥ ꯑꯗꯨ ꯂꯧꯈꯠꯄꯤꯅꯅꯕ ꯆꯟꯗ꯭ꯔꯅ ꯄꯨꯂꯤꯁꯇ ꯐꯣꯟ ꯇꯧꯈꯤ, ꯑꯗꯨꯕꯨ ꯐꯣꯟ ꯑꯗꯨꯒꯤ ꯅꯦꯠꯋꯥꯔꯛ ꯐꯪꯂꯝꯗꯦ꯫ ꯃꯁꯤꯗ ꯃꯣꯍꯦꯟ ꯅꯨꯄꯤ ꯑꯁꯤ ꯍꯨꯟꯗꯣꯛꯂꯝꯂꯁꯤ, ꯑꯩꯈꯣꯏ ꯆꯠꯅꯅꯕ ꯇꯧꯔꯁꯤ ꯍꯥꯏꯔꯛꯏ꯫ ꯃꯌꯥꯝꯁꯨ ꯍꯣꯏ ꯍꯥꯏꯗꯨꯅ ꯅꯨꯄꯤ ꯑꯗꯨꯕꯨ ꯍꯨꯟꯗꯣꯛꯂꯝꯂꯒ ꯃꯈꯣꯏ ꯃꯥꯒꯤ ꯒꯥꯔꯤꯁꯤꯡꯗ ꯀꯥꯈꯠꯅꯔꯦ꯫ ꯑꯗꯨꯕꯨ ꯒꯥꯔꯤꯁꯤꯡ ꯑꯗꯨꯒꯤ ꯁꯣ ꯑꯃꯠꯇ ꯌꯥꯎꯔꯝꯗ꯭ꯔꯦ꯫ ꯇꯧꯔꯤꯕ ꯑꯁꯤ ꯀꯔꯤꯅꯣ ꯍꯥꯏꯅ ꯃꯈꯣꯏ ꯄꯨꯡꯉꯛ ꯉꯛꯂꯦ꯫ ꯑꯗꯨꯕꯨ ꯃꯣꯍꯦꯟ ꯁꯣ ꯌꯥꯎꯗꯅ ꯁ꯭ꯇꯥꯔꯠ ꯇꯧꯕ ꯌꯥꯕꯅꯤ, ꯑꯩ ꯇꯧꯒꯦ ꯍꯥꯏꯗꯨꯅ ꯀꯟꯅ ꯍꯣꯠꯅꯔꯤ꯫ ꯇꯥꯟꯖꯥ ꯑꯗꯨꯗ ꯑꯆꯧꯕ ꯇ꯭ꯔꯛ ꯑꯃ ꯊꯧꯔꯛꯈꯤ꯫ ꯃꯈꯣꯏ 12ꯅ ꯇ꯭ꯔꯛ ꯑꯗꯨꯕꯨ ꯈꯥꯝꯅꯅꯕ ꯍꯥꯏꯈꯤ, ꯑꯗꯨꯕꯨ ꯃꯈꯣꯏ ꯇꯝꯅ ꯑꯁꯨꯝ ꯊꯧꯖꯤꯜꯂꯛꯈꯤ꯫ ꯃꯁꯤꯗꯒꯤ ꯃꯈꯣꯏ 12 ꯑꯗꯨ ꯁꯣꯛꯄ ꯇꯥꯔꯦ ꯍꯥꯏꯗꯨꯅ ꯆꯣꯡꯊꯣꯛꯅꯈꯤ, ꯑꯗꯨꯒ ꯃꯈꯣꯏꯅ ꯇꯣꯡꯂꯛꯄ ꯒꯥꯔꯤꯁꯤꯡ ꯑꯗꯨ ꯇ꯭ꯔꯛ ꯑꯗꯨꯅ ꯊꯣꯝꯖꯤꯜꯂꯝꯃꯤ꯫ ꯑꯗꯨꯒ ꯇ꯭ꯔꯛ ꯑꯗꯨ ꯃꯅꯤꯡ ꯍꯟꯗꯨꯅ ꯑꯃꯨꯛ ꯊꯧꯈ꯭ꯔꯦ꯫ ꯃꯈꯣꯏ ꯃꯌꯥꯝ ꯑꯗꯨꯅ ꯇ꯭ꯔꯛ ꯑꯗꯨꯗ ꯆꯩꯕ ꯂꯥꯎꯕ ꯇꯧꯈꯤ, ꯑꯗꯨꯒ ꯖꯦꯛꯀꯤ, ꯕꯕꯥꯟꯗ, ꯆꯟꯗ꯭ꯔ ꯃꯈꯣꯏ ꯑꯍꯨꯝꯅ ꯇ꯭ꯔꯛ ꯑꯗꯨꯗ ꯃꯅꯥꯛ ꯑꯗꯨꯋꯥꯏꯗ ꯇꯥꯕ ꯅꯨꯡ ꯑꯃꯗꯤ ꯎꯁꯥ ꯀꯌꯥ ꯊꯣꯝꯈꯤ꯫ ꯃꯁꯤꯗꯒꯤ ꯇ꯭ꯔꯛ ꯑꯗꯨ ꯃꯈꯣꯏ ꯇꯝꯅ ꯑꯃꯨꯛ ꯊꯧꯖꯤꯜꯂꯛꯏ꯫ ꯃꯁꯤꯗꯒꯤ ꯃꯈꯣꯏ ꯃꯌꯥꯝ ꯑꯗꯨ ꯎꯃꯪ ꯃꯅꯨꯡ ꯑꯗꯨꯗ ꯆꯦꯟꯁꯤꯟꯅꯈꯤ꯫ ꯃꯁꯤꯗꯒꯤ ꯇ꯭ꯔꯛ ꯑꯗꯨꯗꯒꯤ ꯃꯤꯑꯣꯏ ꯁꯥꯑꯣꯏ ꯇꯧꯕ ꯈꯔ ꯀꯨꯝꯊꯔꯛꯂꯒ ꯉꯁꯥꯏ ꯃꯈꯣꯏꯒꯤ ꯒꯥꯔꯤꯅ ꯊꯣꯝꯈ꯭ꯔꯤꯕ ꯅꯨꯄꯤ ꯑꯗꯨ ꯄꯨꯈꯤ, ꯑꯗꯨꯒ ꯇ꯭ꯔꯛꯅ ꯊꯣꯝꯕꯗꯒꯤ ꯄꯨꯡꯇꯦꯛ ꯇꯦꯛꯂꯕ ꯃꯈꯣꯏꯅ ꯇꯣꯡꯂꯛꯄ ꯒꯥꯔꯤ ꯑꯗꯨꯒꯤ ꯃꯅꯨꯡꯗꯒꯤ ꯃꯣꯍꯦꯟꯒꯤ ꯑꯁꯤꯕ ꯍꯛꯆꯥꯡ ꯑꯗꯨꯁꯨ ꯄꯨꯗꯨꯅ ꯆꯠꯈ꯭ꯔꯦ꯫ ꯃꯇꯝ ꯑꯁꯤꯗ ꯃꯈꯣꯏ ꯃꯌꯥꯝꯅ ꯃꯣꯍꯦꯟ ꯒꯥꯔꯤ ꯁꯦꯝꯕꯒꯤ ꯒꯥꯔꯤ ꯃꯅꯨꯡꯗ ꯂꯩꯈꯤꯕ ꯑꯗꯨ ꯈꯪꯅꯤꯡ ꯅꯤꯡꯁꯤꯡꯂꯛꯈꯤ꯫ ꯃꯈꯣꯏꯅ ꯇ꯭ꯔꯛ ꯑꯗꯨꯅ ꯁꯣꯛꯇꯅꯕ ꯆꯣꯡꯊꯣꯛꯄ ꯑꯗꯨ ꯃꯈꯣꯏ 12 ꯑꯣꯏꯔꯝꯗ꯭ꯔꯦ, ꯁꯨꯞꯅꯒꯤ 11 ꯈꯛ ꯑꯣꯏꯔꯝꯂꯦ꯫ ꯃꯁꯤꯗꯒꯤ ꯃꯈꯣꯏ ꯃꯌꯥꯝꯅ ꯇ꯭ꯔꯛ ꯑꯗꯨꯗ ꯄꯨꯈꯤꯕ ꯃꯣꯍꯦꯟꯕꯨ ꯂꯧꯍꯧꯅꯕ ꯇꯥꯟꯅꯈꯤ꯫ ꯃꯇꯝ ꯑꯗꯨꯗ ꯇ꯭ꯔꯛ ꯑꯗꯨꯗꯒꯤ ꯑꯉꯥꯟꯕ ꯐꯣꯛ ꯂꯥꯏꯠ ꯑꯃ ꯀꯥꯞꯂꯛꯏ, ꯑꯗꯨꯒ ꯃꯆꯤꯟ ꯇꯨꯝꯂꯕ ꯌꯣꯠꯆꯩ ꯃꯌꯥꯝ ꯑꯃ ꯂꯪꯉꯛꯏ꯫ ꯌꯣꯠꯆꯩꯁꯤꯡ ꯑꯗꯨꯅ ꯕꯕꯥꯟꯗ ꯑꯃꯗꯤ ꯆꯟꯗ꯭ꯔꯗ ꯁꯣꯛꯂꯝꯃꯤ꯫ ꯃꯁꯤꯗꯒꯤ ꯃꯈꯣꯏ ꯃꯈꯥ ꯇꯥꯅ ꯇꯥꯟꯅꯕ ꯀꯤꯕꯗꯒꯤ ꯇꯥꯟꯅꯗ꯭ꯔꯦ, ꯑꯗꯨꯒ ꯁꯣꯛꯂꯕ ꯆꯟꯗ꯭ꯔ ꯑꯃꯗꯤ ꯕꯕꯥꯟꯗꯕꯨ ꯂꯥꯏꯀꯠꯅꯔꯤ꯫ ꯃꯇꯝ ꯑꯁꯤꯗ ꯈꯪꯂꯦ, ꯃꯈꯣꯏꯗ ꯑꯦꯇꯦꯛ ꯇꯧꯔꯛꯂꯤꯕ ꯑꯁꯤ ꯇꯦꯅꯅꯤ ꯍꯥꯏꯕ ꯈꯪꯂꯦ꯫ ꯃꯈꯣꯏꯅ ꯕꯕꯥꯟꯗꯒ ꯆꯟꯗ꯭ꯔꯒ ꯂꯥꯏꯀꯠꯅꯔꯤꯉꯩ ꯇ꯭ꯔꯛ ꯑꯗꯨ ꯃꯈꯣꯏ ꯇꯝꯅ ꯑꯃꯨꯛ ꯊꯧꯖꯤꯜꯂꯛꯏ꯫ ꯃꯁꯤꯗꯒꯤ ꯃꯈꯣꯏ 11 ꯑꯗꯨ ꯎꯃꯪ ꯃꯅꯨꯡꯂꯣꯝꯗ ꯑꯁꯨꯝ ꯆꯦꯟꯁꯤꯜꯂꯛꯈꯤ꯫ ꯃꯈꯣꯏꯅ ꯄꯥꯏꯔꯤꯕ ꯐꯣꯟꯁꯤꯡ ꯑꯗꯨ ꯐ꯭ꯂꯥꯁ ꯀꯥꯞꯇꯨꯅ ꯑꯁꯨꯝ ꯂꯥꯛꯄꯗ ꯈꯪꯍꯧꯗꯅ ꯂꯛꯁꯃꯤꯒꯤ ꯃꯈꯧꯔꯤꯗ ꯇꯦꯟꯖꯩ ꯑꯃꯅ ꯌꯨꯡꯂꯛꯈꯤ꯫ ꯂꯩꯔꯤꯕ ꯅꯨꯄꯤꯁꯤꯡ ꯑꯗꯨ ꯀꯤꯕꯅ ꯀꯟꯅ ꯂꯥꯎꯈꯤ, ꯑꯗꯨꯒ ꯆꯦꯟꯕ ꯌꯥꯎꯔꯤ꯫ ꯅꯨꯄꯥꯁꯤꯡ ꯑꯗꯨꯅ ꯆꯦꯟꯗꯅꯕ ꯂꯥꯎꯕꯗꯒꯤ ꯃꯈꯣꯏ ꯋꯥꯈꯜ ꯑꯃꯨꯛ ꯂꯥꯛꯇꯨꯅ ꯂꯛꯁꯃꯤꯕꯨ ꯂꯥꯏꯀꯠꯅꯈꯤ, ꯑꯗꯨꯕꯨ ꯂꯛꯁꯃꯤ ꯀꯟꯕ ꯉꯝꯈꯤꯗꯦ꯫ ꯇꯥꯟꯖꯥ ꯑꯗꯨꯗ ꯃꯥꯏꯀꯩ ꯈꯪꯗꯅ ꯃꯁꯤꯡ ꯌꯥꯝꯂꯕ ꯇꯦꯟꯖꯩ ꯀꯌꯥ ꯀꯥꯞꯁꯤꯜꯂꯛꯈꯤ꯫ ꯍꯧꯖꯤꯛ ꯍꯤꯡꯂꯤꯕ ꯃꯈꯣꯏ 10 ꯑꯗꯨ ꯎꯃꯪ ꯃꯅꯨꯡ ꯑꯗꯨꯗ ꯃꯈꯣꯏ ꯀꯟꯅ ꯂꯥꯎꯕ ꯆꯦꯟꯕ ꯇꯧꯔꯤ꯫ ꯃꯁꯤꯗ ꯖꯦꯛꯀꯤꯅ ꯂꯥꯎꯔꯛꯏ,
ꯃꯔꯨꯞꯁꯤꯡ ꯅꯈꯣꯏꯅ ꯄꯥꯏꯔꯤꯕ ꯐꯣꯟꯁꯤꯡ ꯑꯗꯨꯒꯤ ꯐ꯭ꯂꯥꯁ ꯑꯗꯨ ꯑꯣꯐ ꯇꯧꯔꯣ ꯃꯗꯨꯅ ꯍꯦꯛ ꯉꯥꯜꯂꯤꯕ ꯃꯈꯩ ꯑꯩꯈꯣꯏ ꯈꯨꯗꯣꯡ ꯊꯤꯔꯒꯅꯤ ꯑꯁꯨꯝꯅ ꯂꯥꯎꯔꯛꯄꯗ ꯂꯥꯏꯠꯁꯤꯡ ꯑꯗꯨ ꯂꯣꯏꯅ ꯃꯨꯠꯊꯠꯅꯔꯦ ꯃꯁꯤꯗꯒꯤ ꯃꯈꯣꯏꯗ ꯀꯥꯞꯂꯛꯂꯝꯕ ꯇꯦꯟꯁꯤꯡ ꯑꯗꯨ ꯀꯥꯞꯂꯛꯈꯤꯗ꯭ꯔꯦ ꯃꯁꯤꯗ ꯃꯈꯣꯏꯅ ꯈꯪꯂꯦ ꯃꯈꯣꯏꯒꯤ ꯂꯥꯏꯠ ꯀꯥꯞꯄ ꯑꯗꯨꯅ ꯃꯈꯣꯏꯒꯤ ꯂꯩꯐꯝ ꯈꯪꯕꯅꯤ ꯍꯥꯏꯕꯁꯤ ꯃꯈꯣꯏ ꯚꯥꯞ ꯇꯥꯔꯛꯂꯦ ꯃꯁꯤꯒꯤ ꯃꯇꯨꯡ ꯃꯈꯣꯏ 10 ꯑꯗꯨ ꯎꯃꯪ ꯑꯗꯨꯗ ꯃꯈꯣꯏꯒꯤ ꯌꯨꯝ ꯌꯧꯕ ꯌꯥꯕ ꯂꯝꯕꯤ ꯊꯤꯔꯤ ꯇꯟꯖꯥ ꯑꯁꯤꯗ ꯄꯤꯇꯨꯗꯨ ꯀꯟꯅ ꯂꯥꯎꯔꯛꯏ ꯆꯠꯃꯤꯟꯅꯔꯤꯕ ꯃꯌꯥꯝꯁꯤꯡ ꯑꯗꯨꯅ ꯀꯩꯗꯧꯔꯒꯦ ꯍꯥꯏꯅ ꯆꯦꯟꯁꯤꯟꯅꯔꯛꯏ ꯑꯗꯨꯒ ꯕꯕꯥꯟꯗꯅ ꯐꯣꯟ ꯐ꯭ꯂꯥꯁ ꯑꯗꯨ ꯀꯥꯞꯇꯨꯅ ꯌꯦꯡꯈꯤ ꯃꯇꯝ ꯑꯁꯤꯗ ꯄꯤꯇꯨꯗꯨ ꯃꯈꯨꯠ ꯅꯥꯝꯃ ꯌꯥꯎꯔꯝꯗ꯭ꯔꯦ ꯃꯥꯒꯤ ꯃꯈꯨꯠ ꯑꯗꯨ ꯃꯈꯥꯗ ꯇꯥꯔꯒ ꯂꯩꯔꯝꯃꯤ ꯀꯔꯝꯅ ꯀꯅꯥꯅ ꯀꯛꯂꯝꯂꯤꯕꯅꯣ ꯍꯥꯏꯕ ꯀꯅꯥꯅꯁꯨ ꯈꯪꯍꯧꯗ꯭ꯔꯦ ꯃꯌꯥꯝꯅ ꯄꯤꯇꯨꯗ ꯀꯔꯝꯅ ꯇꯧꯔꯤꯕꯅꯣ ꯍꯥꯏꯅ ꯍꯪꯉꯛꯏ ꯄꯤꯇꯨꯅ ꯍꯥꯏꯔꯛꯏ ꯑꯩꯅ ꯑꯁꯨꯝ ꯂꯥꯛꯄꯗ ꯑꯩꯒꯤ ꯃꯥꯡꯗ ꯃꯤꯒꯤ ꯃꯑꯣꯡ ꯃꯥꯟꯕ ꯑꯃ ꯂꯦꯞꯄꯛꯏ ꯑꯗꯨꯒ ꯈꯪꯍꯧꯗꯦ ꯑꯩꯒꯤ ꯈꯨꯠꯁꯦ ꯃꯤ ꯑꯃꯅ ꯑꯃꯨꯛ ꯊꯥꯡꯒꯠꯂꯛꯏ ꯑꯗꯨꯒ ꯑꯩꯒꯤ ꯃꯥꯡꯗ ꯂꯩꯔꯤꯕ ꯑꯗꯨꯅ ꯄꯥꯏꯔꯛꯄ ꯊꯥꯡ ꯑꯃꯅ ꯈꯪꯍꯧꯗꯅ ꯍꯥꯏꯊꯔꯛꯂꯒ ꯑꯩꯒꯤ ꯈꯨꯠꯁꯦ ꯀꯛꯂꯝꯕꯅꯤ ꯑꯁꯨꯝꯅ ꯋꯥꯔꯤ ꯁꯥꯟꯅꯔꯤꯉꯩ ꯃꯥꯏꯀꯩ ꯑꯃꯗꯒꯤ ꯄꯥꯏꯔꯛꯄ ꯃꯈꯣꯛ ꯇꯦꯟꯕ ꯁꯤꯡꯖꯪ ꯑꯃꯅ ꯄꯤꯇꯨꯒꯤ ꯂꯨꯈꯝꯗ ꯌꯥꯟꯈꯤ ꯃꯁꯤꯗꯒꯤ ꯄꯤꯇꯨꯗꯨ ꯃꯃꯥꯡꯂꯣꯝꯗ ꯎꯞꯁꯤꯟꯗꯨꯅ ꯇꯨꯈꯤ ꯃꯇꯧ ꯑꯗꯨ ꯎꯕꯗ ꯂꯩꯔꯤꯕ ꯃꯈꯣꯏ 9 ꯑꯗꯨ ꯃꯥꯏꯀꯩ ꯈꯪꯗꯅ ꯃꯥꯅ ꯊꯣꯛꯄ ꯆꯦꯟꯅꯈ꯭ꯔꯦ ꯅꯥꯀꯟ ꯑꯃꯗ ꯖꯦꯀꯤ ꯑꯃꯗꯤ ꯀꯕꯤꯇꯥ ꯀꯦꯂꯤꯅꯥ ꯃꯈꯣꯏ 3 ꯆꯦꯜꯂꯛꯏ ꯑꯗꯨꯒ ꯅꯥꯀꯟ ꯑꯃꯗꯅ ꯆꯟꯗ꯭ꯔ ꯖꯥꯏꯄꯇꯤ ꯕꯕꯥꯟꯗ ꯃꯈꯣꯏ 3 ꯆꯦꯜꯂꯛꯏ ꯑꯗꯨꯒ ꯑꯃꯗꯅ ꯁꯨꯗꯦꯁ ꯕꯤꯂꯨ ꯑꯃꯗꯤ ꯕꯕꯤꯅꯥ ꯃꯈꯣꯏ 3 ꯆꯦꯜꯂꯛꯏ ꯑꯁꯨꯝꯅ ꯆꯦꯜꯂꯛꯄꯗ ꯆꯟꯗ꯭ꯔ ꯍꯣꯏꯒꯤ ꯀꯥꯡꯕꯨ ꯑꯗꯨꯅ ꯌꯨꯝ ꯑꯃ ꯊꯦꯡꯅꯔꯦ ꯃꯁꯤꯗ ꯆꯟꯗ꯭ꯔꯅ ꯃꯥꯒ ꯆꯦꯟꯃꯤꯟꯅꯔꯤꯕ ꯕꯕꯥꯟꯗ ꯑꯃꯗꯤ ꯖꯥꯏꯄꯇꯤꯗ ꯌꯨꯝ ꯑꯁꯤꯗ ꯆꯪꯉꯨꯁꯤ ꯍꯥꯏꯔꯝꯃꯤ ꯃꯁꯤꯗꯒꯤ ꯃꯈꯣꯏ 3 ꯑꯗꯨ ꯌꯨꯝ ꯑꯗꯨꯗ ꯆꯪꯅꯅꯕꯒꯤꯗꯃꯛ ꯊꯣꯡ ꯊꯤꯟꯕꯗ ꯅꯨꯄꯥ ꯑꯃ ꯊꯣꯡ ꯍꯥꯡꯗꯣꯔꯛꯏ ꯑꯗꯨꯒ ꯀꯔꯤꯅꯣ ꯂꯣꯟ ꯈꯔ ꯍꯥꯏꯔꯛꯂꯝꯃꯤ ꯍꯥꯏꯔꯛꯂꯤꯕ ꯂꯣꯟ ꯑꯗꯨ ꯃꯈꯣꯏ ꯀꯅꯥꯅꯣ ꯀꯔꯤꯒꯤ ꯃꯐꯝ ꯑꯁꯤꯗ ꯂꯥꯛꯄꯅꯣ ꯍꯥꯏꯅ ꯍꯪꯉꯤ ꯑꯗꯨꯕꯨ ꯆꯟꯗ꯭ꯔ ꯖꯥꯏꯄꯇꯤ ꯑꯃꯗꯤ ꯕꯕꯥꯟꯗ ꯅꯨꯄꯥ ꯑꯗꯨꯒꯤ ꯂꯣꯟ ꯑꯗꯨ ꯈꯪꯂꯝꯗꯦ ꯃꯁꯤꯗꯒꯤ ꯃꯈꯣꯏ 3ꯅ ꯃꯈꯨꯠꯅ ꯁꯥꯏꯟ ꯇꯧꯗꯨꯅ ꯑꯩꯈꯣꯏ ꯑꯋꯥꯕ ꯇꯥꯔꯦ ꯑꯩꯈꯣꯏ ꯃꯇꯦꯡ ꯄꯥꯡꯕꯤꯌꯨ ꯍꯥꯏꯔꯝꯃꯤ ꯃꯁꯤꯗꯒꯤ ꯊꯣꯡ ꯍꯥꯡꯗꯣꯔꯛꯂꯤꯕ ꯅꯨꯄꯥ ꯑꯗꯨꯅ ꯅꯈꯣꯏ ꯂꯩꯔꯝꯃꯨ ꯑꯩ ꯃꯅꯨꯡꯗ ꯆꯪꯉꯨꯈꯤꯒꯦ ꯍꯥꯏꯕꯒꯤ ꯏꯪꯒꯤꯠ ꯑꯃ ꯄꯤꯔꯝꯂꯒ ꯏꯃꯨꯡꯗ ꯆꯪꯈ꯭ꯔꯦ ꯃꯁꯤꯗꯒꯤ ꯕꯕꯥꯟꯗ ꯖꯥꯏꯄꯇꯤ ꯑꯃꯗꯤ ꯆꯟꯗ꯭ꯔ ꯃꯈꯣꯏ 3 ꯑꯣꯟꯁꯤꯟꯅꯗꯨꯅ ꯀꯩꯅꯣ ꯃꯥꯅ ꯍꯧꯖꯤꯛ ꯍꯥꯏꯔꯝꯂꯤꯗꯨꯕꯣ ꯍꯥꯏꯅ ꯋꯥ ꯇꯥꯟꯅꯔꯝꯃꯤ ꯃꯇꯝ ꯑꯁꯤꯗ ꯃꯅꯨꯡ ꯆꯪꯉꯨꯕ ꯅꯨꯄꯥ ꯑꯗꯨꯅ ꯃꯔꯣꯜ ꯑꯃ ꯂꯣꯟꯗꯨꯅ ꯀꯧꯔꯛꯏ ꯅꯨꯄꯥ ꯑꯗꯨꯅ ꯍꯥꯏꯔꯤꯕꯅ ꯂꯩꯊꯣꯔꯛꯂꯣ ꯑꯍꯥꯟꯕ ꯂꯩꯊꯣꯔꯛꯄꯗꯣ ꯑꯩꯈꯣꯏꯒꯤ ꯑꯍꯥꯎꯕ ꯃꯊꯦꯜꯅꯤ ꯍꯥꯏꯔꯤꯕꯅꯤ ꯑꯗꯨꯕꯨ ꯆꯟꯗ꯭ꯔ ꯍꯣꯏꯗꯤ ꯈꯪꯗꯕꯅꯤꯅ ꯅꯨꯄꯥ ꯑꯗꯨꯗ ꯂꯩꯁꯤꯜꯂꯨꯔꯦ ꯃꯁꯤꯗ ꯑꯍꯥꯟꯕ ꯂꯩꯁꯤꯜꯂꯨꯕ ꯆꯟꯗ꯭ꯔꯒꯤ ꯑꯣꯏ ꯊꯪꯕ ꯁꯌꯦꯡꯗ ꯑꯄꯥꯛꯄ ꯁꯤꯡꯖꯪ ꯑꯃꯅ ꯌꯥꯟꯊꯔꯛꯏ ꯃꯇꯧ ꯑꯗꯨ ꯎꯕꯗ ꯖꯥꯏꯄꯇꯤ ꯑꯃꯗꯤ ꯕꯕꯥꯟꯗ कन्ना लाउदुना मफम अरुदगी चेंथोरई सयेंग सोक्लबा चंद्रा कन्ना लाउदुना महाक्सु चेननब होनरी मतमसिदा युम अदुदा लेरंबा नुपा अदुना चंद्रबु मखोंग पायदुना युम अदुदा सिंसिंखी अदुगा युम अदुदगी चेंथोरक्लिबा जायपति अमदी बबांदा तरा अमदा पंदुना उपसिंदुना तुसिलमी मखोइना तुसिनबदा बबांदगी लुखमदा मचिन तुम्बा उच्चेत अमना उथक्तगी तारकलगा युंखी मतौ अदु उपदा जायपति कीना लाउरगा चेनबदा मागी ममांगदा मियोय सावई तौबा मियोय अनि अहुम लेरमखी मियोय सिंग अदुगी मरक्तगी अमना जायपतिगी पुक्चेप्ता होराई मया पानबा थांग अमना थिंजिलखी मसिदगी जायपति नाकन अमदा अमुक जामना वाना चेननब होनरई अदुबु महाक मागी पुक्चेप्ता थांग अमना थिनखिबना चेनबदी ngamdre mahakna kanna mahakpu kanbiyu haina laurami matamasida jaipatigi pukchepta thangna thilaiba miyoi sawai tauba aduna thang adu paiduna tapna satli masida jaipati namanduna yamna kanna laukhi adubu manak adwaida leiriba miyoi sawai taubasing aduna noktuna jaipatigi matau adubu yengli matamasida jaipatina लाउबगे खोंजल ताबदा मखोइगी मरुपसिंग मफम अदुदा चेंसिनरई मखोइना चेंसिनरकबा उबदा मियोय सावई तौबसिंग अदु चेनखरे जायपतिना लेरिबा मफम अदुदा जेकी सुदेश बबिना गेलिना कविता बिलु
ꯃꯈꯣꯏ ꯇꯔꯨꯛ ꯆꯦꯟꯁꯤꯜꯂꯛꯈꯤ꯫ ꯖꯥꯏꯄꯇꯤꯅ ꯁꯣꯛꯂꯒ ꯂꯩꯔꯝꯕ ꯑꯗꯨꯗ ꯃꯌꯥꯝꯅ ꯀꯔꯝꯅ ꯇꯧꯔꯤꯕꯅꯣ ꯍꯥꯏꯅ ꯍꯪꯉꯛꯈꯤ꯫ ꯖꯥꯏꯄꯇꯤꯅ ꯁꯤꯗꯨꯅ ꯇꯥꯔꯤꯕ ꯕꯕꯥꯟꯗꯗ ꯃꯈꯨꯠ ꯊꯤꯜꯂꯤ ꯑꯗꯨꯒ ꯌꯨꯝ ꯑꯗꯨꯗ ꯑꯃꯨꯛ ꯊꯤꯜꯂꯤ ꯑꯗꯨꯒ ꯍꯥꯏꯔꯛꯏ, "ꯎꯔꯕ ꯁꯤꯔꯤꯕꯁꯤꯡ ꯑꯁꯦ, ꯑꯁꯨꯝꯅ ꯅꯈꯣꯏꯁꯨ ꯁꯤꯅꯤꯡꯗ꯭ꯔꯕꯗꯤ ꯌꯨꯝꯁꯤꯗꯒꯤ ꯎꯃꯪ ꯑꯁꯤꯗꯒꯤ ꯆꯦꯜꯍꯧꯔꯣ"꯫ ꯃꯁꯤꯗ ꯖꯦꯀꯤꯅ ꯖꯥꯏꯄꯇꯤꯗ ꯃꯥꯅ ꯇꯧꯔꯝꯂꯤꯕ ꯃꯑꯣꯡ ꯑꯁꯤ ꯀꯔꯝꯅ ꯇꯧꯔꯤꯕꯅꯣ ꯍꯥꯏꯅ ꯍꯪꯉꯤ ꯑꯗꯨꯕꯨ ꯖꯥꯏꯄꯇꯤ ꯄꯨꯛꯆꯦꯞꯇ ꯊꯥꯡꯅ ꯊꯤꯜꯂꯝꯕꯅꯤꯅ ꯃꯍꯥꯛ ꯌꯥꯝꯅ ꯀꯟꯅ ꯋꯥ ꯉꯥꯡꯕ ꯉꯝꯁꯤꯜꯂꯛꯇ꯭ꯔꯦ꯫ ꯑꯁꯨꯝꯅ ꯇꯧꯅꯔꯤꯉꯩ ꯌꯨꯝ ꯑꯗꯨꯗꯒꯤ ꯃꯈꯨꯠꯇ ꯈꯨꯠꯁꯨ ꯈꯨꯠꯂꯥꯏ ꯄꯥꯏꯕ ꯃꯤꯒꯤ ꯃꯑꯣꯡ ꯃꯥꯟꯕ ꯈꯔ ꯌꯨꯝ ꯑꯗꯨꯗꯒꯤ ꯊꯣꯔꯛꯈꯤ꯫ ꯃꯗꯨ ꯎꯕꯗ ꯖꯦꯀꯤ ꯍꯣꯏꯒꯤ ꯀꯥꯡꯕꯨꯗꯨ ꯅꯥꯀꯟ ꯑꯃꯗ ꯂꯩꯁꯤꯟꯗꯨꯅ ꯂꯣꯠꯈꯤ꯫ ꯃꯁꯤꯗꯒꯤ ꯌꯨꯝ ꯑꯗꯨꯗꯒꯤ ꯊꯣꯔꯛꯄ ꯃꯤꯑꯣꯏꯁꯤꯡ ꯑꯗꯨꯅ ꯕꯕꯥꯟꯗꯒꯤ ꯑꯁꯤꯕ ꯍꯛꯆꯥꯡ ꯑꯗꯨ ꯌꯣꯠꯀꯤ ꯀꯣꯆꯤ ꯑꯃꯅ ꯂꯨꯈꯝꯗ ꯌꯨꯡꯁꯤꯜꯂꯒ ꯁꯣꯔꯣ ꯁꯣꯔꯣ ꯆꯤꯡꯗꯨꯅ ꯌꯨꯝ ꯑꯗꯨꯗ ꯄꯨꯁꯤꯟꯈꯤ ꯑꯗꯨꯒ ꯑꯃꯅ ꯖꯥꯏꯄꯇꯤꯒꯤ ꯃꯅꯪꯒꯟꯗ ꯀꯣꯆꯤ ꯑꯃꯅ ꯌꯨꯡꯂꯒ ꯁꯣꯔꯣ ꯁꯣꯔꯣ ꯆꯤꯡꯁꯤꯟꯈꯤ꯫ ꯖꯥꯏꯄꯇꯤ ꯀꯟꯅ ꯂꯥꯎꯔꯝꯂꯒ ꯑꯗꯨꯃꯛ ꯄꯨꯟꯁꯤ ꯂꯣꯏꯈꯤ꯫ ꯅꯥꯀꯟꯗ ꯂꯨꯝꯂꯤꯕ ꯖꯦꯀꯤꯒꯤ ꯀꯥꯡꯕꯨ ꯑꯗꯨꯒꯤ ꯃꯔꯛꯇꯒꯤ ꯁꯨꯗꯦꯁ ꯌꯦꯡꯕ ꯉꯝꯗ꯭ꯔꯗꯨꯅ ꯃꯤꯑꯣꯏ ꯁꯥꯑꯣꯏ ꯇꯧꯕꯁꯤꯡ ꯑꯗꯨꯒꯤ ꯃꯔꯛꯇ ꯆꯦꯟꯁꯤꯟꯗꯨꯅ ꯈꯨꯠ ꯊꯥꯅꯕ ꯍꯣꯠꯅꯈꯤ ꯑꯗꯨꯕꯨ ꯃꯍꯥꯛꯅ ꯍꯦꯛ ꯆꯦꯟꯁꯤꯜꯂꯛꯄꯒ ꯈꯨꯠꯂꯩ ꯊꯨꯅ ꯇꯦꯟ ꯑꯃ ꯀꯥꯞꯁꯤꯜꯂꯛꯇꯨꯅ ꯁꯨꯗꯦꯁꯀꯤ ꯌꯦꯠꯀꯤ ꯃꯈꯣꯡꯒꯤ ꯈꯨꯕꯣꯝꯗ ꯌꯨꯡꯈꯤ꯫ ꯃꯁꯤꯗꯒꯤ ꯁꯨꯗꯦꯁ ꯅꯥꯗꯨꯅ ꯀꯟꯅ ꯂꯥꯎꯈꯤ ꯑꯗꯨꯕꯨ ꯂꯨꯝꯗꯨꯅ ꯂꯩꯔꯤꯕ ꯖꯦꯀꯤꯒꯤ ꯀꯥꯡꯕꯨ ꯑꯗꯨ ꯌꯦꯡꯕ ꯅꯠꯇꯅ ꯎꯄꯥꯏ ꯂꯩꯈꯤꯗꯦ꯫ ꯃꯈꯣꯏꯅ ꯆꯦꯟꯁꯤꯜꯂꯨꯔꯕꯁꯨ ꯁꯨꯗꯦꯁꯅ ꯇꯥꯔꯤꯕ ꯑꯋꯥꯕ ꯑꯁꯤ ꯇꯥꯒꯅꯤ ꯍꯥꯏꯅ ꯈꯟꯈꯤ꯫ ꯃꯁꯤꯗꯒꯤ ꯁꯨꯗꯦꯁ ꯃꯤꯑꯣꯏ ꯁꯥꯑꯣꯏ ꯇꯧꯕꯁꯤꯡ ꯑꯗꯨꯅ ꯃꯃꯥꯏꯗ ꯎꯇꯨꯞ ꯑꯃꯅ ꯀꯟꯁꯤꯟꯕꯗ ꯁꯨꯗꯦꯁ ꯒ꯭ꯌꯥꯟ ꯃꯥꯡꯈꯤ꯫ ꯒ꯭ꯌꯥꯟ ꯃꯥꯡꯂꯕ ꯁꯨꯗꯦꯁ ꯌꯨꯝ ꯑꯗꯨꯗ ꯃꯍꯥꯛꯁꯨ ꯄꯨꯁꯤꯟꯈꯤ꯫ ꯇꯟꯖꯥ ꯑꯁꯤꯗ ꯖꯦꯀꯤ, ꯀꯄꯤꯇꯥ, ꯒꯦꯂꯤꯅꯥ, ꯕꯤꯂꯨ ꯑꯃꯗꯤ ꯕꯕꯤꯅꯥ ꯃꯈꯣꯏꯅ ꯌꯨꯝ ꯑꯗꯨꯒꯤ ꯃꯅꯥꯛꯇ ꯆꯪꯁꯤꯟꯗꯨꯅ ꯌꯨꯝ ꯑꯗꯨꯒꯤ ꯃꯅꯨꯡꯗ ꯀꯔꯤ ꯀꯔꯤ ꯇꯧꯔꯤ ꯍꯥꯏꯅ ꯌꯦꯡꯅꯕꯒꯤꯗꯃꯛ ꯑꯍꯣꯕ ꯀꯣꯏꯊꯤ ꯊꯤꯈꯤ꯫ ꯃꯁꯤꯗ ꯌꯨꯝ ꯑꯗꯨꯒꯤ ꯐꯛꯂꯥꯡ ꯈꯔ ꯀꯤꯟꯊꯕ ꯖꯒꯥ ꯑꯃ ꯂꯩꯔꯝꯕꯗꯒꯤ ꯌꯨꯝꯒꯤ ꯃꯅꯨꯡ ꯑꯗꯨꯗ ꯇꯧꯔꯤꯕꯁꯤꯡ ꯑꯗꯨ ꯌꯦꯡꯈꯤ꯫ ꯃꯁꯤꯗ ꯎꯔꯦ ꯆꯟꯗ꯭ꯔꯒꯤ ꯃꯁꯥ ꯑꯗꯨ ꯃꯤꯑꯣꯏ ꯁꯥꯑꯣꯏ ꯇꯧꯕ ꯑꯃꯅ ꯌꯥꯝꯅ ꯀꯟꯅ ꯁꯦꯝ ꯁꯥꯔꯤ꯫ ꯃꯗꯨ ꯎꯕꯗ ꯌꯦꯡꯂꯤꯕꯁꯤꯡ ꯑꯗꯨ ꯀꯤꯕꯅ ꯂꯣꯏꯔꯦ꯫ ꯃꯁꯤꯗ ꯁꯨꯗꯦꯁ ꯒ꯭ꯌꯥꯟ ꯇꯥꯔꯛꯇꯨꯅ ꯀꯟꯅ ꯀꯟꯅ ꯂꯥꯎꯔꯤ꯫ ꯃꯍꯥꯛꯅ ꯂꯥꯎꯕꯗꯨ ꯇꯥꯕꯗ ꯃꯤꯑꯣꯏ ꯁꯥꯑꯣꯏ ꯇꯧꯕꯁꯤꯡ ꯑꯗꯨꯒꯤ ꯃꯔꯛꯇꯒꯤ ꯑꯃꯅ ꯁꯥꯎꯅ ꯆꯪꯁꯤꯜꯂꯛꯇꯨꯅ ꯃꯥꯒꯤ ꯃꯆꯤꯟꯕꯥꯜ ꯑꯗꯨ ꯐꯣꯠꯆꯤꯟꯅꯕ ꯍꯣꯠꯅꯔꯛꯏ ꯑꯗꯨꯕꯨ ꯁꯨꯗꯦꯁꯅ ꯃꯥꯒꯤ ꯃꯈꯨꯠꯇꯨꯅ ꯀꯟꯊꯣꯛꯅꯕ ꯍꯣꯠꯅꯈꯤ꯫ ꯇꯟꯖꯥ ꯑꯗꯨꯗ ꯇ꯭ꯔꯛ ꯑꯃ ꯊꯧꯖꯤꯜꯂꯛꯈꯤ ꯑꯗꯨꯒ ꯇ꯭ꯔꯛ ꯑꯗꯨꯗꯒꯤ ꯃꯣꯍꯦꯟ ꯑꯃꯗꯤ ꯕꯤꯇꯨꯒꯤ ꯑꯁꯤꯕ ꯍꯛꯆꯥꯡ ꯑꯗꯨ ꯁꯣꯔꯣ ꯁꯣꯔꯣ ꯆꯤꯡꯊꯗꯨꯅ ꯄꯨꯁꯤꯜꯂꯛꯏ ꯑꯗꯨꯒ ꯉꯁꯥꯏ ꯖꯦꯀꯤ ꯍꯣꯏꯅ ꯑꯍꯥꯟꯕ ꯊꯦꯡꯅꯕ ꯃꯆꯤꯟꯕꯥꯜ ꯐꯣꯠꯆꯤꯟꯕ ꯅꯨꯄꯤ ꯑꯗꯨꯁꯨ ꯇ꯭ꯔꯛ ꯑꯗꯨꯗꯒꯤ ꯌꯨꯝ ꯃꯅꯨꯡꯗ ꯄꯨꯁꯤꯜꯂꯛꯏ꯫ ꯇꯧꯔꯤꯕꯁꯤꯡ ꯑꯗꯨ ꯎꯕꯗ ꯒꯦꯂꯤꯅꯥꯗꯤ ꯀꯤꯕ ꯍꯪꯒꯣꯏꯕꯅ ꯑꯣꯔꯝꯃꯤ꯫ ꯃꯍꯥꯛꯅ ꯎꯕꯒꯤ ꯈꯣꯟꯖꯦꯜ ꯇꯥꯕꯗ ꯌꯨꯝ ꯑꯗꯨꯒꯤ ꯃꯅꯨꯡꯗ ꯂꯩꯔꯤꯕꯁꯤꯡ ꯑꯗꯨ ꯃꯄꯥꯟꯗ ꯊꯣꯔꯛꯏ꯫ ꯇꯟꯖꯥ ꯑꯁꯤꯗ ꯁꯨꯗꯦꯁꯅ ꯀꯟꯅ ꯀꯟꯅ ꯂꯥꯎꯔꯛꯏ꯫ ꯃꯁꯤꯗ ꯃꯤꯑꯣꯏ ꯁꯥꯑꯣꯏ ꯇꯧꯕ ꯑꯃꯅ ꯁꯨꯗꯦꯁꯀꯤ ꯃꯆꯤꯟꯒ ꯀꯣꯟꯅꯅ ꯃꯈꯦꯠ ꯑꯗꯨ ꯑꯊꯧꯕ ꯇꯦꯟꯁꯥꯔꯤ ꯑꯃꯅ ꯀꯦꯔꯦ ꯀꯦꯔꯦ ꯂꯦꯟꯊꯠꯇꯨꯅ ꯍꯥꯠꯈꯤ꯫ ꯅꯥꯀꯟ ꯑꯃꯗ ꯖꯦꯀꯤ, ꯕꯕꯤꯅꯥ, ꯀꯕꯤꯇꯥ, ꯒꯦꯂꯤꯅꯥ, ꯕꯤꯂꯨ ꯃꯈꯣꯏ ꯌꯨꯝ ꯑꯗꯨ ꯊꯥꯗꯣꯛꯂꯝꯂꯒ ꯀꯟꯅ ꯆꯦꯜꯂꯛꯈꯤ ꯑꯗꯨꯕꯨ ꯃꯈꯣꯏ ꯑꯃꯝꯕ ꯃꯔꯛꯅꯤꯅ ꯆꯦꯟꯐꯝ ꯈꯪꯗ꯭ꯔꯦ꯫ ꯇꯟꯖꯥ ꯑꯁꯤꯗ ꯕꯕꯤꯅꯥꯅ ꯀꯔꯤꯒꯨꯝꯕ ꯄꯣꯠꯁꯛ ꯑꯃꯗ ꯅꯦꯠꯂꯨꯔꯦ꯫ ꯃꯗꯨꯗ ꯈꯪꯍꯧꯗꯅ ꯑꯊꯧꯕ ꯊꯥꯡ ꯑꯃ ꯍꯥꯏꯔꯛꯄꯗꯨ ꯃꯝꯕꯅꯤꯅ ꯎꯍꯧꯗ꯭ꯔꯦ꯫ ꯃꯔꯝ ꯑꯁꯤꯅ ꯕꯕꯤꯅꯥꯒꯤ ꯃꯈ꯭ꯋꯥꯡ ꯑꯗꯨ ꯀꯛꯈꯤ꯫ ꯃꯁꯤꯗꯒꯤ ꯒꯦꯂꯤꯅꯥꯅ ꯀꯟꯅ ꯂꯥꯎꯕꯗ ꯃꯤꯑꯣꯏ ꯁꯥꯑꯣꯏ ꯇꯧꯕ ꯑꯗꯨꯅ ꯖꯦꯀꯤ ꯍꯣꯏꯒꯤ ꯂꯩꯐꯝ ꯈꯪꯗꯣꯛꯈ꯭ꯔꯦ꯫ ꯒꯦꯂꯤꯅꯥꯒꯤ ꯈꯣꯟꯖꯦꯜ ꯑꯗꯣꯝꯗ ꯃꯤꯑꯣꯏ ꯁꯥꯑꯣꯏ ꯇꯧꯕꯁꯤꯡ ꯑꯗꯨ ꯆꯦꯟꯁꯤꯟꯅꯔꯛꯄꯒꯤ ꯈꯣꯟꯖꯦꯜ ꯇꯥꯕꯗ ꯖꯦꯀꯤ ꯍꯣꯏ ꯖꯒꯥ ꯑꯃꯗ ꯂꯨꯝꯈꯤ꯫ ꯍꯟꯗꯛꯇꯤ ꯃꯤꯑꯣꯏ ꯁꯥꯑꯣꯏ ꯇꯧꯕꯁꯤꯡ ꯑꯗꯨ ꯃꯈꯨꯠꯇ ꯇꯣꯔꯆ ꯂꯥꯏꯠ ꯄꯥꯏꯔꯛꯈꯤ꯫ ꯑꯁꯨꯝꯅ ꯁꯥꯍꯤꯡ ꯆꯥꯕ ꯑꯗꯨꯅ ꯃꯐꯝ ꯑꯗꯨꯋꯥꯏꯗ ꯆꯦꯟꯁꯤꯜꯂꯛꯇꯨꯅ ꯌꯦꯡꯕꯗ ꯕꯕꯤꯅꯥꯒꯤ ꯑꯁꯤꯕ ꯍꯛꯆꯥꯡ ꯑꯣꯏꯅ ꯇꯥꯔꯝꯃꯤ꯫ ꯃꯁꯤꯗꯒꯤ ꯕꯕꯤꯅꯥꯒꯤ ꯑꯁꯤꯕ ꯍꯛꯆꯥꯡ ꯑꯗꯨ ꯄꯨꯗꯨꯅ ꯆꯠꯈ꯭ꯔꯦ꯫ ꯇꯟꯖꯥ ꯑꯁꯤꯗ ꯃꯈꯣꯏꯅ ꯂꯨꯝꯂꯤꯕ ꯖꯒꯥ ꯑꯗꯨꯒꯤ ꯎꯁꯤꯡ ꯑꯗꯨꯗ ꯃꯀꯣꯟ ꯁꯥꯕ ꯃꯍꯨ ꯌꯥꯝꯅ ꯀꯟꯕ ꯀꯛꯆꯦꯡ ꯃꯈꯜ ꯑꯃꯅ ꯆꯤꯛꯄꯗꯒꯤ ꯕꯤꯂꯨꯗꯨ ꯈꯣꯟꯖꯦꯜ ꯈꯔ ꯊꯣꯛꯅ ꯂꯥꯎꯊꯣꯛꯎꯔꯦ ꯑꯗꯨꯕꯨ ꯖꯦꯀꯤꯅ ꯃꯆꯤꯟ ꯃꯦꯟꯕꯗꯒꯤ ꯌꯥꯝꯅ ꯍꯧꯅ ꯂꯥꯎꯍꯧꯗꯦ꯫ ꯃꯤ ꯂꯩꯔꯦ ꯍꯥꯏꯕꯒꯤ ꯁꯂꯤꯜ ꯐꯪꯕꯗ ꯁꯥꯍꯤꯡ ꯆꯥꯕꯁꯤꯡ ꯑꯗꯨꯒꯤ ꯃꯔꯛꯇꯒꯤ ꯑꯃꯅ ꯖꯦꯀꯤ ꯍꯣꯏꯅ ꯂꯩꯔꯤꯕ ꯃꯐꯝ ꯑꯗꯨꯗ ꯇꯞꯅ ꯇꯞꯅ ꯆꯪꯁꯤꯜꯂꯛꯈꯤ꯫ ꯃꯁꯤꯗ ꯊꯧꯅꯥ ꯐꯔꯕ ꯖꯦꯀꯤꯅ
ꯂꯥꯟꯊꯦꯡꯅꯅꯕꯒꯤꯗꯃꯛ ꯁꯦꯝ ꯁꯥꯔꯛꯏ ꯑꯗꯨꯕꯨ ꯁꯥꯍꯤꯡ ꯆꯥꯕ ꯃꯤꯑꯣꯏ ꯁꯥꯑꯣꯏ ꯇꯧꯕ ꯑꯗꯨꯗꯤ ꯃꯥꯒꯤ ꯃꯈꯨꯠꯇ ꯊꯧꯔꯕ ꯆꯤꯡꯖꯪ ꯑꯃ ꯄꯥꯏꯔꯤ ꯃꯔꯝ ꯑꯁꯤꯅ ꯖꯦꯀꯤꯅ ꯃꯥ ꯃꯁꯥ ꯁꯣꯏꯗꯅ ꯁꯤꯒꯅꯤ ꯍꯥꯏꯕꯁꯤ ꯈꯪꯉꯤ ꯑꯗꯨꯕꯨ ꯀꯕꯤꯇꯥ ꯕꯤꯂꯨ ꯒꯦꯂꯤꯅꯥ ꯃꯈꯣꯏ ꯑꯍꯨꯝ ꯃꯐꯝ ꯑꯁꯤꯗꯒꯤ ꯆꯦꯟꯈ꯭ꯔꯣ ꯑꯩ ꯂꯥꯟꯊꯦꯡꯅꯍꯧꯔꯒꯦ ꯍꯥꯏꯅ ꯍꯥꯏꯔꯝꯃꯒ ꯁꯥꯍꯤꯡ ꯆꯥꯕ ꯑꯗꯨꯒꯤ ꯃꯅꯥꯛꯇ ꯆꯣꯡꯁꯤꯟꯗꯨꯅ ꯂꯥꯟꯊꯦꯡꯅꯅꯕ ꯍꯣꯠꯅꯔꯛꯄꯗ ꯕꯤꯂꯨ ꯑꯣꯏꯅ ꯆꯦꯟꯁꯤꯟꯗꯨꯅ ꯎꯁꯥ ꯑꯀꯪꯕ ꯑꯃꯅ ꯃꯤꯑꯣꯏ ꯁꯥꯑꯣꯏ ꯇꯧꯕ ꯑꯗꯨꯒꯤ ꯃꯀꯣꯛꯇ ꯊꯣꯝꯈꯤ ꯑꯗꯨꯕꯨ ꯀꯩꯁꯨ ꯇꯧꯗꯕ ꯑꯃꯒꯨꯝ ꯂꯩꯊꯣꯔꯛꯂꯒ ꯕꯤꯂꯨꯒꯤ ꯃꯀꯣꯛꯇ ꯁꯤꯡꯖꯪ ꯑꯃꯅ ꯌꯥꯟꯊꯔꯛꯀꯦ ꯍꯦꯛ ꯇꯧꯕꯒ ꯖꯦꯀꯤ ꯑꯃꯗꯤ ꯀꯕꯤꯇꯥ ꯒꯦꯂꯤꯅꯥ ꯆꯦꯟꯁꯤꯜꯂꯛꯇꯨꯅ ꯂꯥꯟ ꯑꯗꯨꯗ ꯕꯤꯂꯨꯒꯤ ꯃꯇꯦꯡ ꯄꯥꯡꯈꯤ ꯖꯦꯀꯤꯅ ꯍꯤꯡꯆꯥꯕ ꯑꯗꯨꯒꯤ ꯃꯈꯨꯠꯇꯒꯤ ꯁꯤꯡꯖꯪ ꯑꯗꯨ ꯃꯨꯜꯂꯒ ꯍꯤꯡꯆꯥꯕ ꯑꯗꯨꯒꯤ ꯃꯀꯣꯛ ꯇꯝꯅ ꯌꯥꯟꯊꯔꯛꯄꯗ ꯈꯪꯍꯧꯗꯅ ꯃꯥꯒꯤ ꯃꯊꯕꯥꯛꯇ ꯇꯦꯟ ꯑꯃ ꯌꯨꯡꯂꯛꯈꯤ ꯃꯁꯤꯗꯒꯤ ꯖꯦꯀꯤꯅ ꯃꯥꯅ ꯄꯥꯏꯔꯝꯕ ꯁꯤꯡꯖꯪ ꯑꯗꯨꯅ ꯃꯥꯅ ꯌꯥꯟꯒꯦ ꯈꯜꯂꯤꯕ ꯍꯤꯡꯆꯥꯕ ꯑꯗꯨꯒꯤ ꯃꯃꯥꯏꯗ ꯌꯥꯟꯊꯈꯤ ꯇꯥꯟꯖꯥ ꯑꯁꯤꯗ ꯃꯁꯤꯡ ꯌꯥꯝꯂꯕ ꯇꯦꯟ ꯀꯌꯥ ꯀꯥꯞꯁꯤꯜꯂꯛꯇꯨꯅ ꯖꯦꯀꯤꯒꯤ ꯄꯨꯟꯁꯤ ꯂꯣꯏꯈꯤ ꯃꯍꯥꯛꯅ ꯍꯤꯡꯆꯥꯕ ꯑꯃꯗꯤ ꯍꯥꯠꯂꯝꯂꯦ ꯖꯦꯀꯤꯅ ꯁꯤꯗ꯭ꯔꯤꯉꯩ ꯃꯥꯒꯤ ꯁꯤꯡꯖꯪ ꯑꯗꯨꯕु ꯀꯕꯤꯇꯥꯗ ꯄꯤꯔꯒ ꯅꯈꯣꯏ ꯆꯦꯟꯈ꯭ꯔꯣ ꯍꯥꯏꯕꯗꯒꯤ ꯃꯈꯣꯏꯗꯤ ꯆꯦꯟꯈꯤ ꯆꯦꯟꯈ꯭ꯔꯤꯕ ꯕꯤꯂꯨ ꯒꯦꯂꯤꯅꯥ ꯑꯃꯗꯤ ꯀꯕꯤꯇꯥ ꯇꯦꯟꯁꯤꯡ ꯑꯗꯨꯅ ꯄꯥꯟꯗꯅꯕ ꯖꯦꯀꯤꯅ ꯑꯇꯣꯞꯄ ꯅꯥꯀꯟ ꯑꯃꯗ ꯂꯩꯕ ꯎ ꯑꯃꯗ ꯉꯥꯊꯔꯒ ꯃꯈꯣꯏꯒ ꯂꯥꯟ ꯇꯧꯈꯤꯕ ꯍꯤꯡꯆꯥꯕ ꯑꯗꯨꯅ ꯄꯥꯏꯔꯛꯄ ꯇꯣꯔꯆ ꯂꯥꯏꯠ ꯑꯗꯨ ꯃꯁꯥꯗ ꯀꯥꯞꯁꯤꯟꯗꯨꯅ ꯀꯟꯅ ꯂꯥꯎꯈꯤ ꯃꯇꯝ ꯑꯁꯤꯗ ꯖꯦꯀꯤꯗ ꯃꯁꯤꯡ ꯌꯥꯝꯂꯕ ꯇꯦꯟꯖꯩꯁꯤꯡ ꯑꯗꯨ ꯀꯥꯞꯁꯤꯜꯂꯛꯇꯨꯅ ꯃꯥꯒꯤ ꯄꯨꯟꯁꯤ ꯂꯣꯏꯈꯤ ꯃꯐꯝ ꯑꯗꯨꯗ ꯁꯥꯍꯤꯡ ꯆꯥꯕ ꯃꯤꯑꯣꯏ ꯁꯥꯑꯣꯏ ꯇꯧꯕꯁꯤꯡ ꯑꯗꯨ ꯆꯧꯁꯤꯟꯅꯔꯛꯂꯦ ꯃꯈꯣꯏꯒꯤ ꯃꯤ ꯑꯃ ꯁꯤꯔꯝꯕ ꯑꯗꯨꯗ ꯃꯈꯣꯏ ꯌꯥꯝꯅ ꯁꯥꯎꯔꯝꯃꯤ ꯃꯁꯤꯗꯒꯤ ꯃꯐꯝ ꯀꯌꯥ ꯆꯥꯏꯊꯣꯛꯇꯨꯅ ꯊꯤꯔꯛꯏ ꯃꯇꯝ ꯑꯁꯤꯗ ꯅꯣꯡꯁꯨ ꯇꯞꯅ ꯇꯞꯅ ꯉꯥꯟꯊꯣꯔꯛꯂꯦ ꯀꯕꯤꯇꯥ ꯒꯦꯂꯤꯅꯥ ꯕꯤꯂꯨ ꯃꯈꯣꯏ ꯑꯍꯨꯝꯅ ꯑꯁꯨꯝ ꯆꯦꯜꯂꯛꯄꯗ ꯌꯨꯝ ꯑꯃ ꯊꯦꯡꯅꯈꯤ ꯃꯈꯣꯏ ꯑꯍꯨꯝꯅ ꯌꯨꯝ ꯑꯗꯨꯗ ꯆꯦꯟꯁꯤꯟꯗꯨꯅ ꯀꯅꯥ ꯀꯅꯥ ꯂꯩꯒꯦ ꯍꯥꯏꯅ ꯀꯣꯏꯌꯦꯡ ꯌꯦꯡꯉꯤ ꯀꯅꯥꯁꯨ ꯂꯩꯕ ꯎꯗꯕꯗꯒꯤ ꯃꯅꯨꯡꯗ ꯆꯦꯟꯁꯤꯜꯂꯒ ꯀꯔꯤ ꯀꯔꯤ ꯂꯩꯒꯦ ꯍꯥꯏꯅ ꯀꯣꯏꯌꯦꯡ ꯌꯦꯡꯉꯤ ꯃꯇꯝ ꯑꯁꯤ ꯅꯣꯡ ꯄꯨꯡꯉꯥꯟ ꯉꯥꯜꯂꯦ ꯃꯈꯣꯏꯅ ꯌꯨꯝ ꯑꯗꯨꯗ ꯂꯩꯔꯤꯉꯩ ꯃꯈꯣꯏꯕꯨ ꯇꯥꯟꯅꯔꯛꯄ ꯃꯤꯑꯣꯏ ꯁꯥꯑꯣꯏ ꯇꯧꯕꯁꯤꯡ ꯑꯗꯨ ꯌꯨꯝ ꯑꯗꯨꯗ ꯆꯪꯉꯛꯂꯦ ꯃꯈꯣꯏ ꯌꯨꯝ ꯑꯗꯨꯗ ꯂꯩꯕ ꯐꯤ ꯍꯥꯞꯅꯕ ꯎꯄꯨ ꯑꯃꯗ ꯄꯨꯂꯞ ꯇꯥꯁꯤꯟꯗꯨꯅ ꯂꯣꯠꯂꯤ ꯃꯈꯣꯏꯒꯤ ꯂꯥꯏꯕꯛ ꯊꯤꯕꯅ ꯌꯨꯝ ꯑꯗꯨ ꯂꯥꯛꯂꯤꯕ ꯍꯤꯡꯆꯥꯕꯁꯤꯡ ꯑꯗꯨꯒꯤ ꯌꯨꯝ ꯑꯣꯏꯔꯝꯈꯤ ꯃꯈꯣꯏꯅ ꯌꯨꯝ ꯑꯗꯨꯗ ꯂꯥꯛꯂꯤꯕ ꯑꯗꯨ ꯃꯈꯣꯏ ꯑꯍꯨꯝꯕꯨ ꯊꯤꯕ ꯂꯥꯛꯄ ꯅꯠꯇꯦ ꯃꯈꯣꯏ ꯑꯍꯨꯝ ꯊꯤꯕ ꯐꯪꯗꯕꯗꯒꯤ ꯌꯨꯝ ꯑꯗꯨꯗ ꯄꯣꯊꯥꯕ ꯂꯥꯛꯄ ꯑꯣꯏꯔꯝꯈꯤ ꯃꯁꯤꯒꯤ ꯃꯇꯨꯡ ꯉꯥꯏꯍꯥꯛ ꯂꯩꯔꯒ ꯁꯥꯍꯤꯡ ꯆꯥꯕꯁꯤꯡ ꯑꯗꯨ ꯃꯤꯒꯤ ꯁꯥꯗꯣꯡ ꯈꯔ ꯄꯨꯊꯣꯛꯂꯒ ꯊꯣꯡ ꯊꯥꯛꯄ ꯇꯧꯗꯨꯅ ꯆꯥꯔꯤ ꯃꯇꯝ ꯑꯁꯤꯗ ꯎꯄꯨ ꯃꯅꯨꯡꯗ ꯂꯩꯔꯤꯕ ꯒꯦꯂꯤꯅꯥ ꯕꯤꯂꯨ ꯑꯃꯗꯤ ꯀꯕꯤꯇꯥ ꯁꯣꯔ ꯐꯨꯡꯒꯠꯇꯨꯅ ꯋꯥꯕꯅ ꯂꯣꯏꯔꯦ ꯍꯤꯡꯆꯥꯕꯁꯤꯡ ꯑꯗꯨꯅ ꯆꯥꯕ ꯊꯛꯄ ꯂꯣꯏꯔꯛꯄꯗ ꯉꯁꯥꯏ ꯖꯦꯀꯤꯅ ꯀꯕꯤꯇꯥꯗ ꯄꯤꯈꯤꯕ ꯁꯤꯡꯖꯪ ꯑꯗꯨ ꯌꯨꯝ ꯑꯗꯨꯗ ꯇꯥꯗꯨꯅ ꯂꯩꯔꯝꯕꯗꯨ ꯍꯤꯡꯆꯥꯕꯁꯤꯡ ꯑꯗꯨꯒꯤ ꯃꯔꯛꯇꯒꯤ ꯑꯃꯅ ꯊꯦꯡꯅꯈꯤ ꯃꯇꯝ ꯑꯁꯤꯗ ꯍꯤꯡꯆꯥꯕꯁꯤꯡ ꯑꯗꯨꯅ ꯌꯨꯝ ꯑꯗꯨꯒꯤ ꯖꯒꯥ ꯈꯔꯗ ꯀꯣꯏꯊꯤ ꯊꯤꯈꯤ ꯃꯁꯤꯗꯒꯤ ꯃꯈꯣꯏ ꯌꯨꯝ ꯑꯗꯨꯒꯤ ꯑꯀꯣꯏꯕꯗ ꯊꯤꯕ ꯌꯥꯕ ꯊꯤꯔꯝꯂꯒ ꯉꯔꯥꯡ ꯆꯟꯗ꯭ꯔ ꯍꯣꯏꯅ ꯊꯦꯡꯅꯔꯛꯄ ꯌꯨꯝ ꯑꯗꯨꯗ ꯆꯠꯈ꯭ꯔꯦ ꯃꯈꯣꯏ ꯆꯠꯈ꯭ꯔꯦ ꯍꯥꯏꯕ ꯈꯪꯕꯗꯒꯤ ꯎꯄꯨ ꯑꯗꯨ ꯇꯞꯅ ꯍꯥꯡꯗꯣꯔꯛꯇꯨꯅ ꯌꯨꯝ ꯑꯗꯨꯗꯒꯤ ꯆꯦꯟꯈꯤꯅꯕ ꯍꯣꯠꯅꯔꯛꯏ ꯃꯈꯣꯏꯅ ꯆꯦꯟꯊꯣꯔꯛꯄꯗ ꯌꯨꯝ ꯑꯗꯨꯒꯤ ꯍꯦꯛ ꯃꯅꯥꯛꯇ ꯃꯣꯕꯥꯏꯜ ꯇꯋꯥꯔ ꯑꯃ ꯂꯩꯔꯝꯃꯤ ꯍꯥꯏꯔꯤꯕ ꯇꯋꯥꯔ ꯑꯁꯤ ꯊꯥꯔꯝꯗꯦ ꯃꯁꯤꯗꯒꯤ ꯃꯈꯣꯏꯅ ꯇꯋꯥꯔ ꯑꯗꯨ ꯊꯥꯔꯒ ꯃꯈꯣꯏꯒꯤ ꯌꯨꯝꯒꯤ ꯃꯤꯑꯣꯏꯁꯤꯡꯗ ꯄꯥꯎ ꯐꯥꯎꯅꯅꯕ ꯍꯣꯠꯅꯈꯤ ꯇꯥꯟꯖꯥ ꯑꯗꯨꯗ ꯉꯔꯥꯡ ꯃꯈꯣꯏꯒꯤ ꯒꯥꯔꯤ ꯊꯣꯡꯒꯥꯏꯔꯝꯕ ꯇ꯭ꯔꯛ ꯑꯗꯨ ꯊꯧꯖꯤꯜꯂꯛꯄ ꯎꯕꯗꯒꯤ ꯃꯈꯣꯏ ꯌꯨꯝ ꯑꯗꯨꯗ ꯑꯃꯨꯛ ꯆꯦꯟꯁꯤꯜꯂꯛꯈꯤ ꯑꯗꯨꯒ ꯎꯄꯨ ꯑꯗꯨꯗ ꯑꯃꯨꯛ ꯂꯣꯠꯈꯤ ꯃꯈꯣꯏ ꯑꯇꯣꯞꯄ ꯃꯐꯝ ꯑꯃꯗ ꯆꯦꯟꯈꯤꯅꯕꯒꯤ ꯈꯨꯗꯣꯡꯆꯥꯕ ꯂꯩꯈꯤꯗꯦ ꯃꯇꯝ ꯑꯁꯤꯗ ꯇ꯭ꯔꯛ ꯑꯗꯨꯗꯒꯤ ꯁꯥꯍꯤꯡ ꯆꯥꯕ ꯃꯈꯣꯏ ꯃꯔꯤ ꯀꯨꯝꯊꯔꯛꯂꯒ ꯃꯤꯒꯤ ꯁꯥꯗꯣꯡ ꯈꯔ ꯄꯨꯔꯒ ꯌꯨꯝ ꯑꯗꯨꯗ ꯆꯪꯉꯛꯏ ꯃꯇꯝ ꯑꯁꯤꯗ ꯍꯤꯡꯆꯥꯕꯁꯤꯡ ꯑꯗꯨꯒꯤ ꯃꯔꯛꯇꯒꯤ ꯑꯃꯅ ꯀꯕꯤꯇꯥ ꯒꯦꯂꯤꯅꯥ ꯕꯤꯂꯨ ꯃꯈꯣꯏ ꯑꯍꯨꯝꯅ ꯂꯣꯠꯂꯤꯕ ꯎꯄꯨ ꯑꯗꯨ ꯍꯥꯡꯗꯣꯔꯛꯈꯤ ꯁꯥꯍꯤꯡ ꯆꯥꯕ ꯍꯤꯡꯆꯥꯕꯁꯤꯡ ꯑꯗꯨꯅ ꯃꯈꯣꯏꯕꯨ ꯐꯥꯈꯤ ꯃꯁꯤꯗꯒꯤ ꯆꯧꯀ꯭ꯔꯤ ꯑꯃꯗ ꯄꯨꯟꯁꯤꯟꯗꯨꯅ ꯊꯝꯈꯤ ꯃꯈꯣꯏꯒꯤꯅꯤ ꯍꯥꯏꯗꯨꯅ ꯃꯤꯒꯤ ꯁꯥꯗꯣꯡ ꯑꯊꯣꯡꯕ ꯀꯌా ꯅꯝꯗꯨꯅ ꯄꯤꯖꯈꯤ ꯒꯦꯂꯤꯅꯥ ꯌꯥꯝꯅ ꯑꯣꯈꯤ ꯑꯗꯨꯕꯨ ꯆꯥꯎ ꯌꯥꯗꯦ ꯍꯥꯏꯕꯒꯤꯗꯃꯛ ꯃꯍꯥꯛꯀꯤ ꯃꯈꯣꯡ ꯅꯥꯝꯃ ꯍꯣꯔꯥꯏꯅ ꯀꯛꯊꯠꯈꯤ ꯃꯇꯧ ꯑꯗꯨ ꯎꯕꯗ ꯕꯤꯂꯨꯗꯤ ꯀꯤꯈꯤꯕꯅ ꯋꯥꯟꯊꯈꯤ ꯑꯗꯨꯒ ꯀꯕꯤꯇꯥꯗꯤ ꯍꯤꯡꯆꯥꯕꯁꯤꯡ ꯑꯗꯨꯗ ꯊꯤꯅ ꯆꯩꯔꯤ ꯃꯁꯤꯗ ꯁꯥꯍꯤꯡ ꯆꯥꯕ ꯍꯤꯡꯆꯥꯕꯁꯤꯡ ꯑꯗꯨꯒꯤ ꯃꯔꯛꯇꯒꯤ ꯑꯃꯅ ꯀꯕꯤꯇꯥꯒꯤ ꯃꯅꯥꯛꯇ ꯄ꯭ꯔꯞ ꯆꯪꯁꯤꯜꯂꯛꯇꯨꯅ
मागी फाइगलदा युसै अमना यामना कन्ना थिनखी कविता सु सैना अदुना ज्ञान मांगख्रे असमना नुमित मरिनी ओटकी मंगानी सुब नुमित्ता मखोइबु फारिबा सहिंग साबसिंग अदु युम अदुदगी चथोकनखी मतमसिदा गेलिनागी मनाक्ता सहिंग साबा अमा संचिलक्तुना मागी पुल्लिबा मखोंग मखुतसिंग अदु लौथोकी अदुगा चतख्रो हाइबगी इंगित पिरमी बिल्लुगा कवितागदी वामंदुना तुमली गेलिनादी तुमदे मसिदा गेलिनाना मखोंग नामना चोंग चोंगगा युम अदुदगी चेंथोखिनबा होनरकले गेलिनादा हिंचाबा अदुना मेप अमा पिरमी हाइरिबा मेप अदुदा येंबा मतमदा युम अदुदगी खरा चटलगा लंबी अमा लई हाइबसी खंगले मसिदगी गेलिना कीना कीना युम अदुदगी थोरकले अदुगा मेप अदु पाइदुना मेप अदुदा उरिबा लंबी अदु ताना यामना वाना चटलमी गेलिना ना खरा चटलबा मतुंगदा लंबी अमा लैबा उखी गेलिना यामना हराउखी महांगना लंबी अदु तमना लापदा तुंगलोमदगी तेन अमना कामलकपदगी गेलिनागी कक्त्रिबा मखोंग नाम अदुदा युंखी मसिदा गेलिना नामनबदगी कन्ना लाउखी तंजा अदुदा मियोय सावै तौबा मखोय अहुम गेलिनागी मनाक्ता संचिलई मरक्तुदा गेलिनादा मेप पिरकपा हिंचाबादु यावरई मतमसिदा गेलिनाना खंगली मखोयदा मेप पिरगा मीबु असुबना चेलहलगा मखोयना ताना ताना हाटपगी मसाना अमा लई हाइबा महाक वखल तारकले असुबना गेलिनादा मेप पिरकपा हिंचाबा अदुना गेलिनागी मखोंगदा चुंगलिबा तेनजै अदुबु सतोकलमी तेन अदुगी सैनाना ngauraba गेलिना कन्ना कन्ना लाउरी महाकना ngamjaba हाइबबु कन्ना लाउजबदो मंगाइरे मसिदगी सहिंग साबसिंग अदुना गेलिनाबु मखोयगी युम अदुदा सोरो सोरो सिंगनुना अमु पुसिलकी असमना गेलिना योटकी चौकरी अमदा चेना पुंछिनकी महाकना लाउ खोंबा ताबदगी बिल्लु अमदी कवितासु मिकप थोरकले तौरमलिबा मवो अदुदा मखोय की खिबना कन्ना कन्ना लाउनरई तंजा अदुदा गेलिनाना बिल्लु अमदी कवितादा हाइरई असिगी थोंजिनपाल असिदा लैरिबा उपु असिगी मथक्ता मेप अमा थमखिबने मेप अदु येंगलगा नखोय मफम असिदगी चेनख्रो असमना वारी सानरिङैदा हिंचाबसिंग अदुगी मरक्तगी अमना गेलिनाना करिगुम्बा खरा हाइदोकले हाइबा खंगबदगी खंगहौदना गेलिनागी मखजाइदा सिंजक अमना यानसिलई मसिदगी गेलिना मखजाइदगी इ हैथदुना महाकी पुंसी लोइकी मतौ अदु उबदा बिल्लु कविता कन्ना लाउखी मसिगी मतुंग गेलिनागी मसा अदु बिल्लु कवितागी ममांगमक्तता सेम साबा तौरई बिल्लु अमदी कविता येंबदा कीबदगी ममित कन्ना उइसिंदुना खांगली मसिदगी पुंग खरगी मतुंग गेलिनागी मसा अदु थोंदोकलगा चालनबगीदमक बिल्लु अमदी कवितागी मनाक्ता पुसिलकी मसिदा बिल्लुना मखोयना पुसिलबिबा अदुदा मतिन चिचिंदुना लाउरई अखोयबु करिगी वोतुना थमलिबनो अखोयसु हातोपिरो अखोय वारे हाइना कन्ना लाउरई बिल्लुना लाउरिङै तंजा अदुदा कविताना तुमिलयो नंसु सेनिङबो मसिगी अहिंगदगी इबानीगी अवापा कोक्लगदबने इबानी हंगुरसु हंगुना हिंगनबगीदमक साबा ताबनी कविताना हारिबा वाफम अदु बिल्लु वखल तारमदे असुमना सहिंग साबसिंग अदुना इलक्लिबा पिजबसिंग अदु यामना वाना हैनदना हिंगनबगीदमक साखी सादुना सु लाक्ली असुमना मतम अदु हौख्रे नुमिदांगी मतम ओइरक्ले जाबसिंग अदु मथंग मथंग तुमनख्रे तंजा असिदा कविता चौकरी अदुदगी हौगलई माना मागी मखुत्ता पुल्लिबा थौरी अदु नुमित मंगानी सुपना चौकरी अदुदा तकपदगी थौरी अदु तलखी मरम मसिना महाक नाथोकपा ngamle महाकना बिल्लुबुसु थादोकलमी अदुगा मखोय तपना तपना युम अदुदगी थोरकले अदुगा थोंजिनपाल अदुदा लैरिबा उpu अदुगी मथक्ता थमलिबा मेप अदु पुदुना थोरकले अदुबु लाइबक थीबा हाइबदुनी मखोयना युम अदुदगी थोकननबा थोंग अदु हांदोकलुबदा मखोल थोरकई मसिदगी तुमदुना लैरंबा हिंचाबसिंग अदु मिकअप थोरई मखोयना मिकअप थोरकपा अदुदा कविता अमदी बिल्लु मखोय अनि थोंग अदु परपर हांदोक्तुना मपानदा चेंथोरकले हिंचाबसिंग अदुना मखोयबु तानरई अदुबु अमंबगी खुदोंग चाबा लौरगा बिल्लु अमदी कविता उमंग मनुंगलोमदा चेंसिलई हिंचाबसिंग अदुना मखोयना चेलकलिबा माइकई अदोमदा तेन कया कापसिलखी तेंजैसिंग अदुना बिल्लुगी ओइ थंगबा पाम्बोमदा पानखी अदुबु मखोय चेनबदी लेपलमदे
ꯃꯁꯤꯗꯒꯤ ꯃꯈꯣꯏ ꯆꯦꯟꯐꯝ ꯈꯪꯂꯛꯇ꯭ꯔꯗꯨꯅ ꯃꯣꯡꯁꯣꯛ ꯑꯃꯗ ꯆꯦꯟꯁꯤꯟꯗꯨꯅ ꯂꯣꯠꯈꯤ꯫ ꯃꯁꯤꯗꯒꯤ ꯍꯤꯡꯆꯥꯕꯁꯤꯡ ꯑꯗꯨ ꯅꯥꯀꯟ ꯑꯃꯔꯣꯝꯗ ꯑꯃꯨꯛ ꯊꯤꯕ ꯆꯠꯈ꯭ꯔꯦ꯫ ꯅꯥꯀꯟ ꯑꯃꯔꯣꯝꯗ ꯄꯨꯂꯤꯁꯁꯤꯡꯅ ꯖꯦꯀꯤꯒꯤ ꯀꯥꯡꯕꯨꯁꯤꯡ ꯑꯗꯨ ꯃꯐꯝ ꯈꯨꯗꯤꯡꯗ ꯊꯤꯕ ꯍꯧꯔꯛꯏ꯫ ꯌꯨꯝꯒꯤ ꯃꯤꯑꯣꯏꯁꯤꯡꯅ ꯃꯈꯣꯏꯒꯤ ꯃꯆꯥꯁꯤꯡ ꯑꯗꯨ ꯃꯥꯡꯈ꯭ꯔꯦ ꯍꯥꯏꯗꯨꯅ ꯄꯨꯂꯤꯁꯇ ꯊꯤꯕꯤꯅꯕ ꯍꯥꯏꯕꯗꯒꯤ ꯄꯨꯂꯤꯁꯁꯤꯡ ꯑꯗꯨꯅ ꯑꯀꯟꯕ ꯃꯑꯣꯡꯗ ꯊꯤꯈꯤ꯫ ꯑꯗꯨꯕꯨ ꯎꯃꯪꯒꯤ ꯂꯝꯕꯤ ꯑꯗꯨꯗꯤ ꯄꯨꯂꯤꯁꯁꯤꯡ ꯑꯗꯨꯅ ꯊꯤꯕꯗ ꯌꯧꯈꯤꯗꯦ꯫ ꯑꯁꯨꯝꯅ ꯎꯃꯪ ꯃꯅꯨꯡ ꯑꯗꯨꯗ ꯕꯤꯂꯨ ꯑꯃꯗꯤ ꯀꯕꯤꯇꯥ ꯂꯣꯠꯇꯨꯅ ꯑꯐꯪ ꯆꯥꯗꯨꯅ ꯃꯐꯝ ꯑꯃꯗ ꯂꯦꯡꯗꯅ ꯂꯩꯈꯤ꯫ ꯑꯗꯨꯒ ꯃꯦꯞ ꯑꯗꯨꯗ ꯌꯦꯡꯂꯒ ꯅꯨꯃꯤꯗꯥꯡꯒꯤ ꯃꯇꯝꯗ ꯎꯃꯪ ꯑꯗꯨꯗꯒꯤ ꯊꯣꯛꯅꯅꯕꯒꯤꯗꯃꯛ ꯍꯣꯠꯅꯗꯨꯅ ꯂꯩꯈꯤ꯫ ꯑꯁꯨꯝꯅ ꯈꯖꯤꯛ ꯊꯣꯛꯂꯛꯄꯅ ꯂꯝꯕꯤ ꯑꯗꯨ ꯌꯧꯒꯗꯕ ꯈꯔ ꯈꯛꯇꯃꯛ ꯉꯥꯏꯁꯤꯜꯂꯛꯂꯦ꯫ ꯑꯁꯨꯝꯅ ꯃꯈꯣꯏꯅ ꯅꯨꯃꯤꯠ 9ꯅꯤ ꯆꯨꯞꯅ ꯍꯣꯠꯅꯕꯗꯒꯤ ꯅꯨꯃꯤꯗꯥꯡ ꯑꯃ ꯂꯝꯕꯤ ꯑꯗꯨ ꯃꯈꯣꯏꯅ ꯎꯔꯛꯂꯦ꯫ ꯃꯁꯤꯗꯒꯤ ꯕꯤꯂꯨ ꯑꯃꯗꯤ ꯀꯕꯤꯇꯥ ꯌꯥꯝꯅ ꯍꯔꯥꯎꯖꯈꯤ꯫ ꯑꯗꯨꯕꯨ ꯂꯥꯏꯕꯛ ꯊꯤꯕꯅꯤ, ꯃꯈꯣꯏꯅ ꯂꯝꯕꯤ ꯑꯗꯨ ꯇꯝꯅ ꯆꯪꯁꯤꯜꯂꯨꯕꯗ ꯕꯤꯂꯨꯒꯤ ꯃꯈꯣꯡ ꯑꯗꯨ ꯀꯣꯡꯀꯨꯠ ꯑꯃꯗ ꯄꯨꯊꯈꯤ꯫ ꯑꯗꯨꯒ ꯃꯈꯣꯡ ꯑꯗꯨꯗ ꯑꯀꯟꯕ ꯆꯩꯒꯞ ꯑꯃꯅ ꯆꯞꯁꯤꯟꯈꯤ꯫ ꯆꯩꯅꯥ ꯑꯗꯨꯅ ꯈꯪꯍꯧꯗꯅ ꯕꯤꯂꯨꯗꯨ ꯂꯥꯎꯈꯤ꯫ ꯃꯁꯤꯗ ꯕꯤꯂꯨꯅ ꯂꯥꯎꯕꯗꯨ ꯍꯤꯡꯆꯥꯕꯁꯤꯡ ꯑꯗꯨꯅ ꯇꯥꯈ꯭ꯔꯅꯤ ꯈꯟꯗꯨꯅ ꯀꯕꯤꯇꯥꯅ ꯆꯦꯟꯁꯤꯜꯂꯛꯇꯨꯅ ꯕꯤꯂꯨꯒꯤ ꯃꯆꯤꯟ ꯃꯦꯟꯈꯤ꯫ ꯑꯗꯨꯒ ꯃꯥꯒꯤ ꯃꯈꯣꯡ ꯑꯗꯨꯗ ꯆꯞꯁꯤꯜꯂꯤꯕ ꯆꯩꯒꯞ ꯑꯗꯨ ꯂꯧꯊꯣꯛꯅꯅꯕꯒꯤꯗꯃꯛ ꯀꯟꯅ ꯍꯣꯠꯅꯔꯛꯏ꯫ ꯑꯗꯨꯕꯨ ꯎꯄꯥꯏ ꯂꯩꯈꯤꯗꯦ꯫ ꯃꯈꯣꯏꯅ ꯑꯁꯨꯝꯅ ꯇꯧꯅꯔꯤꯉꯩ ꯍꯤꯡꯆꯥꯕꯁꯤꯡ ꯑꯗꯨ ꯌꯧꯁꯤꯜꯂꯛꯄꯒꯤ ꯈꯣꯟꯖꯦꯜ ꯇꯥꯈꯤ꯫ ꯃꯁꯤꯗꯒꯤ ꯕꯤꯂꯨ ꯑꯃꯗꯤ ꯀꯕꯤꯇꯥ ꯇꯨꯃꯤꯟꯅ ꯃꯁꯥꯒꯤ ꯃꯆꯤꯟ ꯑꯗꯨ ꯃꯈꯨꯠꯅ ꯃꯦꯟꯁꯤꯟꯗꯨꯅ ꯂꯣꯠꯂꯤ꯫ ꯃꯇꯝ ꯑꯁꯤꯗ ꯍꯤꯡꯆꯥꯕꯁꯤꯡ ꯑꯗꯨꯅ ꯃꯈꯣꯏꯅ ꯊꯥꯛꯂꯝꯕ ꯂꯥꯡ ꯑꯗꯨꯒꯤ ꯃꯅꯥꯛꯇ ꯆꯪꯁꯤꯜꯂꯛꯂꯦ꯫ ꯇꯥꯟꯖꯥ ꯑꯁꯤꯗ ꯀꯕꯤꯇꯥꯗꯤ ꯕꯤꯂꯨꯕꯨ ꯍꯨꯟꯗꯣꯛꯂꯝꯂꯒ ꯅꯥꯀꯟ ꯑꯃꯗ ꯂꯨꯝꯗꯨꯅ ꯂꯣꯠꯈ꯭ꯔꯦ꯫ ꯕꯤꯂꯨ ꯎꯄꯥꯏ ꯂꯩꯇꯦ, ꯀꯕꯤꯇꯥꯗ ꯅꯪ ꯆꯦꯟꯈ꯭ꯔꯣ ꯍꯥꯏꯅ ꯀꯟꯅ ꯂꯥꯎꯔꯛꯏ꯫ ꯃꯁꯤꯗ ꯍꯤꯡꯆꯥꯕꯁꯤꯡ ꯑꯗꯨꯅ ꯕꯤꯂꯨꯒꯤ ꯆꯩꯒꯞꯅ ꯆꯞꯁꯤꯜꯂꯕ ꯃꯈꯣꯡ ꯑꯗꯨ ꯊꯥꯡ ꯑꯃꯅ ꯀꯛꯊꯠꯈꯤ꯫ ꯃꯁꯤꯗꯒꯤ ꯍꯤꯡꯆꯥꯕ ꯑꯃꯅ ꯀꯕꯤꯇꯥꯅ ꯂꯨꯝꯂꯤꯕ ꯑꯗꯣꯝꯗ ꯆꯪꯁꯤꯟꯕ ꯑꯗꯨ ꯕꯤꯂꯨꯅ ꯎꯈꯤ꯫ ꯃꯁꯤꯗꯒꯤ ꯊꯧꯅꯥ ꯐꯔꯕ ꯕꯤꯂꯨꯅ ꯃꯅꯥꯛꯇ ꯂꯩꯕ ꯍꯤꯡꯆꯥꯕ ꯑꯃꯒꯤ ꯃꯈ꯭ꯋꯥꯡꯗ ꯌꯦꯞꯄ ꯊꯥꯡ ꯑꯃ ꯁꯠꯂꯒ ꯍꯤꯡꯆꯥꯕ ꯑꯃꯗ ꯌꯥꯟꯈꯤ꯫ ꯃꯇꯝ ꯑꯁꯤꯗ ꯃꯅꯥꯛ ꯑꯗꯨꯋꯥꯏꯗ ꯂꯩꯔꯤꯕ ꯇꯝꯊꯤꯔꯕ ꯁꯥꯍꯤꯡꯆꯥꯕꯁꯤꯡ ꯑꯗꯨꯅ ꯕꯤꯂꯨꯕꯨ ꯃꯉꯛ ꯀꯛꯇꯨꯅ ꯍꯥꯠꯈꯤ꯫ ꯑꯗꯨꯒ ꯕꯤꯂꯨꯒꯤ ꯑꯁꯤꯕ ꯃꯁꯥ ꯑꯗꯨ ꯄꯨꯗꯨꯅ ꯆꯠꯈꯤ꯫ ꯀꯕꯤꯇꯥ ꯎꯄꯥꯏ ꯂꯩꯇꯦ, ꯌꯦꯡꯗꯨꯅ ꯑꯗꯨꯃꯛ ꯂꯩꯈꯤ꯫ ꯑꯁꯨꯝꯅ ꯑꯍꯤꯡꯗꯨꯃ ꯍꯧꯈ꯭ꯔꯦ꯫ ꯃꯊꯪꯒꯤ ꯅꯣꯡꯉꯥꯟꯕ 10ꯅꯤ ꯁꯨꯕ ꯅꯨꯃꯤꯠꯅꯤ꯫ ꯃꯈꯣꯏꯅ ꯎꯈꯤꯕ ꯂꯝꯕꯤ ꯑꯗꯣꯝꯗ ꯀꯕꯤꯇꯥ ꯂꯥꯛꯈꯤ꯫ ꯃꯇꯝ ꯑꯁꯤꯗ ꯀꯕꯤꯇꯥꯅ ꯈꯜꯂꯤ, ꯑꯩꯈꯣꯏꯕꯨ ꯑꯋꯥꯕ ꯄꯤꯔꯤꯕ, ꯍꯥꯠꯇꯨꯅ ꯆꯥꯔꯤꯕ ꯍꯤꯡꯆꯥꯕꯁꯤꯡ ꯑꯁꯤ ꯍꯥꯠꯇꯣꯛꯂꯝꯂꯒꯦ, ꯀꯔꯤꯒꯨꯝꯕ ꯉꯝꯗ꯭ꯔꯒꯅ ꯁꯤꯗꯣꯛꯂꯒꯦ ꯍꯥꯏꯅ ꯈꯟꯈꯤ꯫ ꯋꯥꯈꯜ ꯑꯁꯤꯅ ꯃꯔꯝ ꯑꯣꯏꯔꯒ ꯀꯕꯤꯇꯥ ꯌꯨꯝ ꯑꯗꯣꯝꯗ ꯆꯪꯁꯤꯟꯅꯕ ꯑꯃꯨꯛ ꯍꯣꯠꯅꯔꯛꯂꯦ꯫ ꯅꯥꯀꯟ ꯑꯃꯔꯣꯝꯗ ꯄꯨꯂꯤꯁꯁꯤꯡ ꯑꯗꯨꯅ ꯑꯁꯨꯝ ꯊꯤꯔꯛꯄꯗ ꯖꯦꯀꯤ ꯍꯣꯏꯒꯤ ꯃꯃꯥꯟꯅꯕ ꯑꯗꯨꯗ ꯍꯪꯈꯤ꯫ ꯃꯇꯝ ꯑꯁꯤꯗ ꯃꯈꯣꯏ ꯎꯃꯪꯒꯤ ꯂꯝꯕꯤꯔꯣꯝꯗ ꯄꯥꯔꯇꯤ ꯂꯣꯏꯔꯒ ꯍꯟꯈꯤ ꯍꯥꯏꯅ ꯄꯥꯎ ꯑꯃ ꯍꯥꯏꯔꯛꯈꯤ꯫ ꯑꯗꯨꯒ ꯃꯈꯥ ꯇꯥꯅ ꯑꯩꯅ ꯐꯣꯟ ꯇꯧꯕꯗ ꯃꯈꯣꯏ ꯐꯣꯟ ꯆꯠꯈꯤꯗꯦ ꯍꯥꯏꯅ ꯖꯦꯀꯤ ꯍꯣꯏꯒꯤ ꯃꯃꯥꯟꯅꯕ ꯑꯗꯨꯅ ꯍꯥꯏꯔꯛꯈꯤ꯫ ꯃꯁꯤꯗꯒꯤ ꯄꯨꯂꯤꯁꯁꯤꯡ ꯑꯗꯨꯅ ꯆꯤꯡꯅꯕꯗꯒꯤ ꯎꯃꯪꯒꯤ ꯂꯝꯕꯤ ꯑꯗꯨꯗ ꯂꯥꯛꯈꯤ꯫ ꯍꯥꯏꯕꯒ ꯇꯧꯕꯒ ꯖꯦꯀꯤ ꯍꯣꯏꯅ ꯊꯧꯈꯤꯕ ꯒꯥꯔꯤ ꯑꯅꯤ ꯑꯗꯨ ꯑꯦꯛꯁꯤꯗꯦꯟ ꯊꯣꯛꯄꯒꯤ ꯃꯑꯣꯡꯗ ꯂꯩꯔꯝꯈꯤ꯫ ꯑꯗꯨꯕꯨ ꯑꯁꯤꯕ ꯑꯃꯠꯇ ꯂꯩꯔꯝꯗꯦ꯫ ꯄꯨꯂꯤꯁꯁꯤꯡ ꯑꯗꯨꯅ ꯎꯃꯪꯒꯤ ꯃꯅꯨꯡ ꯑꯗꯨꯗ ꯆꯪꯁꯤꯟꯗꯨꯅ ꯊꯤꯈꯤ꯫ ꯑꯗꯨꯕꯨ ꯄꯨꯂꯤꯁꯁꯤꯡ ꯑꯗꯨꯅ ꯆꯪꯁꯤꯜꯂꯨꯕꯗ ꯁꯥꯍꯤꯡꯆꯥꯕ ꯍꯤꯡꯆꯥꯕꯁꯤꯡ ꯑꯗꯨꯅ ꯊꯥꯛꯂꯝꯕ ꯃꯈꯜ ꯃꯈꯥ ꯀꯌꯥꯒꯤ ꯀꯤꯔꯕ ꯂꯥꯡꯗ ꯊꯨꯗꯨꯅ ꯃꯤꯁꯤ ꯃꯤꯅꯥ ꯌꯥꯎꯔꯛꯈꯤ꯫ ꯑꯗꯨꯒ ꯃꯈꯣꯡ ꯀꯛꯄ, ꯃꯈꯨꯠ ꯀꯛꯄꯅꯆꯤꯡꯕ ꯑꯁꯣꯛ ꯑꯄꯟ ꯀꯌꯥꯁꯨ ꯌꯥꯎꯔꯛꯂꯦ꯫ ꯑꯀꯤꯕ ꯐꯪꯂꯕ ꯎꯃꯪ ꯑꯗꯨꯗ ꯄꯨꯂꯤꯁꯁꯤꯡꯅ ꯆꯪꯁꯤꯟꯕ ꯉꯝꯈꯤꯗꯦ꯫ ꯃꯁꯤꯗꯒꯤ ꯄꯨꯂꯤꯁꯁꯤꯡ ꯑꯗꯨꯅ ꯑꯍꯦꯟꯕ ꯐꯣꯔꯁ ꯊꯥꯖꯤꯟꯕꯤꯔꯛꯅꯕ ꯃꯔꯤ ꯂꯩꯅꯕꯁꯤꯡꯗ ꯍꯥꯏꯕꯗꯒꯤ ꯃꯇꯤꯛ ꯆꯥꯕ ꯈꯨꯠꯁꯨ ꯈꯨꯠꯂꯥꯏ ꯄꯥꯏꯔꯕ ꯑꯥꯔꯃꯤ ꯀꯌꯥ ꯎꯃꯪ ꯑꯗꯨꯗ ꯊꯣꯝꯖꯤꯜꯂꯛꯈꯤ꯫ ꯑꯗꯨꯒ ꯎꯃꯪ ꯑꯗꯨꯗ ꯗ꯭ꯔꯣꯟ ꯁꯤꯖꯤꯟꯅꯗꯨꯅ ꯑꯀꯟꯕ ꯃꯑꯣꯡꯗ ꯊꯤꯕ ꯍꯨꯝꯕꯒꯤ ꯊꯕꯛ ꯆꯠꯊꯔꯛꯈꯤ꯫ ꯃꯇꯝ ꯑꯁꯤꯗ ꯀꯤꯔꯕ ꯑꯉꯛꯄ ꯃꯤ ꯁꯤꯕ ꯌꯥꯕ ꯃꯈꯜ ꯃꯈꯥ ꯀꯌꯥꯒꯤ ꯂꯥꯡꯀꯌꯥ ꯊꯦꯡꯅꯈꯤ꯫ ꯅꯥꯀꯟ ꯑꯃꯔꯣꯝꯗ ꯀꯕꯤꯇꯥ, ꯃꯍꯥꯛꯅ ꯎꯃꯪ ꯑꯁꯤꯗ ꯂꯩꯔꯛꯄ ꯅꯨꯃꯤꯠ 16ꯅꯤ ꯁꯨꯕ ꯅꯨꯃꯤꯠ ꯑꯗꯨꯒꯤ ꯅꯣꯡꯉꯥꯜꯂꯝꯗꯥꯏꯒꯤ ꯃꯇꯝꯅꯤ꯫ ꯃꯈꯣꯏꯅ ꯍꯤꯡꯆꯥꯕꯒꯤ ꯌꯨꯝ ꯑꯗꯨꯗ ꯅꯨꯃꯤꯠ 5ꯅꯤ ꯂꯩꯈꯤ꯫ ꯃꯁꯤꯒꯤ ꯃꯇꯨꯡ ꯕꯤꯂꯨꯒ ꯄꯨꯟꯅ ꯆꯦꯟꯊꯣꯔꯛꯂꯒ ꯎꯃꯪꯗ ꯅꯨꯃꯤꯠ 9ꯅꯤ ꯂꯣꯠꯈꯤ꯫ ꯃꯁꯤꯒ ꯄꯨꯟꯅ ꯅꯨꯃꯤꯠ 14ꯅꯤ ꯍꯧꯖꯤꯟꯈꯤ꯫ ꯃꯁꯤꯒꯤ ꯃꯇꯨꯡ ꯕꯤꯂꯨ ꯁꯤꯈ꯭ꯔꯕ ꯃꯇꯨꯡ ꯀꯕꯤꯇꯥꯅ ꯃꯃꯥꯟꯅꯕꯁꯤꯡꯒꯤ ꯂꯃꯟ ꯈꯨꯝꯅꯅꯕꯒꯤꯗꯃꯛ ꯍꯤꯡꯆꯥꯕꯒꯤ ꯌꯨꯝ ꯑꯗꯨꯗ ꯅꯨꯃꯤꯠ 2ꯅꯤ ꯆꯪꯅ ꯂꯥꯛꯈꯤ꯫ ꯀꯔꯝꯅ ꯀꯕꯤꯇꯥꯅ ꯍꯤꯡꯆꯥꯕꯁꯤꯡ ꯑꯗꯨꯒꯤ ꯃꯊꯛꯇ ꯂꯃꯟ ꯈꯨꯝꯈꯤ ꯍꯥꯏꯕꯗꯨ ꯇꯞꯅ ꯈꯪꯃꯤꯟꯅꯁꯤ꯫
कविता हिंचाबगी युम अदुगी अकोइबदा कोइचत चतुना करी तौबा याबगे हाइना खनखी युम अदुगी मनुंगदा हिंचाबसिंग अदु तुमली महागना वखल अमा निंगचिंगलखी मदुदी हिंचाबसिंग अदुना थोंग थाकलिबा अदु गैस की मतिंगनी मरम असिना गैस अदुदा मई चूरबदी गैस अदु पोखाइरक्तुना युम अदु पुंगतुम तुमना मैना चाकनी हाइबसी महागना खलखी अदुबु लुरिबदी युम अदुगी मनुंगदा करमना चंगनी हाइबसिनी मसिदगी महागना मागी फोन अदु लौथोरक्लगा स्विच ऑफ हांखी महागना फोन अदुगी गैलरीदा संगसेंदुना मखोइना उमंगी लंबी अदुदा गाड़ी थौदुना चटपदा नमखिबा ममानबीसिंग अदुगी फोटो अदु येंखी अदुबु फोन अदु मई यामना जावदबा मरमना बैटरी वार्निंग लाकले मसिदा कविताना फोन अदु पुंग येंगलुबदा नुंगालमदाइगी पुंग 3 मिनिट 30 तारमले महागना मागी फोन अदुदा पुंग 3 मिनिट 30 हुमदोइदा अलार्म थमजिल्लगा खरा थापतकना थमखी मसिदा फोन अदु पुंग 3 मिनिट 30 हुमदोइ हेक जौरकपदा अहोब मखोलदा अलार्म खिंगलखी मखोल अदु ताबदा युम अदुदा तुमलिबा हिंचाबसिंग अदु हौगलगलगा अलार्म खिंगलिबा अदुगी मनाक्ता चेंसिलई अदुबु फोनदि लेरमी अदुगा मीदि लेरमदी तंजा असिदा कविताना युम मनुंगदा चेंसिंदुना गैस अदु थारमी अदुगा गैस पाइप अदु कथखी अदुगा हिंचाबसिंग अदुना तुमलिबा फमुंग अदुदा गैस मथक्ता लेरमबा मैखेत अमना खेचिंदुना मै थारमी मसिदगी महा खुंगई थुना थोंग मरुमदा लेसिंदुना लोटलगा लेखी तंजा अदुदा युम मनुंग अदुदा मै चालकपा उबदा हिंचाबसिंग अदु युम मनुंगदा चेंसिंदुना मै अदुबु कन्ननबो होनरई मतमसिदा थोंग मरुमदा लुमलिबा कविताना मपालोमदा खुंगई थुना चेंथोकलगा थोंग अदु मपानदगी लोनसिनखी अदुगा मना अदवाइदा लेरिबा जुसई खरना थोंग अदुबु कन्ना ngaksinखी युम मनुंग अदुसु अंगकपा फंगना मैना चाकले कवितागे लांग थुरबा हिंचाबसिंग अदु युम मनुंग अदुदा थोंग अदु फकाइनबा कन्ना कन्ना थिल्ली मनुंगदगी मखोइगी मरोंदा कन्ना कन्ना लाउरई मतमसिदा युम अदुगी मनुंगदुदा लेरिबा गैस अदु पोखाइरखी मसिदगी युम अदु परलोइगी मतौगुमना मैना तुमना चाखी युम अदुना मई चाकपगी मैखु अदु उबदा आर्मी सिंग अदु मफम अदु तमना चंगसिनरखी मतमसी नोंगाले कविता मागी फोन अदु खुंगतुना मागी पॉकेटा हपचिनखी अदुगा महागना ngasai मखोइना थेंगनखिबा लंबी अदुगी मनाक्ता लाखी महागना वाना वाना असुम लापना लंबी अदु यौरे नोंसु फजना ngaले महागना असुम चटलिङै खंगहौदना उमंग मरक अदुदगी मचिन तुम्बा उ मचेत अमना पाइरकलगा कवितागी ओइगी नारुमदा जुंगलगा येतकी नारुमदा फाउदोखी असुमना महागसु लैमाइदा तादुना सीखी ngasai महागना मै थारिङै हिंचाबसिंग अदुना लाउरकपा अदु महागना मरोल खंगमलबदी महाग सिरमदबसु याय हिंचाबसिंग अदुना लाउरखी नंगना अखोइबु हाटलबसु अतोपा जुमदा लेरिबसिंग अदुना नंगबु सोतना हाटकनी अदुबु मरोल अदु खंगतबनिना कविताना करीमता सेक्शन थौरांग लहौदबना महाग सीखी महागना सिरबा मतुंग मिनिट 3 लेरगा आर्मी सिंग अदु कवितागे मनाक्ता यौसिलखी मसिदगी कनाना हाटलिबनो हाइना कोयेंग येंगलकपदा मखोइना मीवै सावै तौबा जीव खरा उमुंग मनुंगलमदा चेंगसनखिबा थिंगनखी मसिदगी आर्मी मयाम अदुना नुंगमै राउंड कया कापसिनखी अदुगा तानखी आर्मी सिंग अदुना ड्रोन थाजनदुना तानाहनबा मरमना हिंचाबसिंग अदुगी लेफम लोटफम लोइनमक खंखी असुमना हिंचाबसिंग अदुगी लोटफमसिंग अदुदा बॉम लंगछिनदुना हाटखी अदुगा कविताना मै थारमद्रिबा नुंगदांग चंद्रहोना थिंगनरकपा युम अदु आर्मी सिंग अदुना थिंगनरखी युम अदुदा चंगनबा होनबदा तीन कया कापसिलपदगी आर्मी खरा सोखी मसिदगी आर्मी सिंग अदुना आरपीजी सिजिनदुना युम अदुदा कापसिनखी अदुगा युम सिंग अदु पुंगतुम तुमना थुगाइखी असुमना उमंग अदुदा लेरंबा साहिंसाबा हिंसाबा निपाल हाटखी असुमना आर्मी सिंग अदुना कवितागी असीबा हक्चांग अदु गारीदा हकतुना उमंग अदुदगी थौखी वारी असी मतंग असिदा लोइजरे वारी असिदा सोखिबा लांखिबा वहाई वता कया यावरबसु ताबिरिबसिंगना पुक्चल चावना ngakpigani